ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯑꯍꯥꯟꯕꯃꯛꯇꯗ ꯂꯦꯠ-ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 76ꯁꯨꯕ ꯇꯥꯡꯀꯛ꯫ ꯏꯟꯁꯄꯦꯛꯇꯔ ꯇꯌꯥꯏ꯫ ꯒꯥꯡꯃꯩ꯫ ꯁꯔ꯫ ꯔꯤꯍꯔꯁꯦꯜꯒꯤꯗꯨ ꯀꯅꯥ ꯀꯅꯥ ꯆꯠꯂꯨꯔꯦ? ꯁꯔ, ꯑꯩꯈꯣꯏꯒꯤ ꯇꯤꯝ ꯑꯃ ꯉꯁꯤ DCꯗ ꯔꯤꯍꯔꯁꯦꯜ ꯆꯠꯂꯨꯔꯦ, ꯁꯔ꯫ ꯑꯣꯀꯦ꯫ ꯅꯨꯃꯤꯗꯥꯡꯗꯣ ꯐ꯭ꯔꯤꯁꯀꯤꯡꯒ ꯇꯧꯅꯕ ꯇꯧꯁꯤ꯫ ꯐꯒꯅꯤ, ꯁꯔ꯫ ꯁꯔ꯫ ꯔꯥꯖꯦꯟ, ꯀꯔꯤꯒꯦ? ꯁꯔ, ꯑꯩꯒꯤ ꯀꯦꯁ ꯑꯗꯨꯒꯤ ꯍꯤꯌꯥꯔꯤꯡꯁꯤꯕꯨ ꯍꯧꯖꯤꯛ ꯐꯥꯎꯕ ꯃꯈꯥ ꯆꯠꯊꯗꯅ ꯂꯩꯕꯁꯤꯗ꯫ ꯔꯥꯖꯦꯟ, ꯀꯣꯔꯠꯀꯤ ꯊꯕꯛ ꯍꯥꯏꯕꯁꯤꯗꯤ ꯍꯦꯛꯇꯃꯛ ꯍꯥꯊꯨ ꯍꯥꯊꯨꯕꯗꯤ ꯌꯥꯗꯦ꯫ ꯑꯗꯨꯕꯨ ꯑꯩꯈꯣꯏꯒꯤ ꯇꯧꯐꯝ ꯊꯣꯛꯄ ꯑꯃꯗꯤ ꯑꯩꯈꯣꯏꯒꯤ ꯄꯤꯐꯝ ꯊꯣꯛꯄ ꯆꯥꯔꯖ ꯁꯤꯠ ꯄꯨꯝꯅꯃꯛ ꯂꯣꯏꯅ ꯄꯤꯕ ꯂꯣꯏꯈ꯭ꯔꯦ꯫ ꯁꯣꯏꯗꯅꯃꯛꯀꯤ ꯑꯆꯨꯝꯕ ꯈꯔꯗꯤ ꯂꯥꯛꯀꯅꯦꯅ ꯈꯜꯂꯤ꯫ ꯁꯔ꯫ ꯒꯥꯡꯃꯩ, ꯐꯣꯟꯁꯦ ꯑꯝꯇ ꯄꯥꯏꯌꯨ꯫ ꯐꯒꯅꯤ, ꯁꯔ꯫ ꯍꯜꯂꯣ꯫ ꯍꯜꯂꯣ꯫ ꯍꯥꯏꯕꯤꯌꯨ, ꯄꯨꯂꯤꯁ ꯁ꯭ꯇꯦꯁꯟꯅꯦ, ꯍꯥꯏꯕꯤꯌꯨ꯫ ꯀꯅꯥ ꯑꯣꯏꯕꯤꯔꯥ? ꯀꯩꯅꯣꯝꯇ ꯍꯥꯏꯖꯒꯦ꯫ ꯑꯩꯈꯣꯏ ꯂꯝꯕꯤꯗ ꯁꯨꯝ ꯑꯌꯨꯛꯀꯤ ꯋꯥꯀꯤꯡ ꯆꯠꯄ ꯂꯥꯛꯄꯅꯤ꯫ ꯑꯗꯨꯒ ꯉꯥꯒꯤ ꯐꯥꯔꯝ ꯑꯣꯏꯅ ꯇꯧꯕ ꯂꯧꯇꯥꯡ ꯁꯪ ꯑꯃꯒꯤ ꯃꯅꯥꯛꯇ ꯅꯨꯄꯤ ꯑꯃꯒꯤ ꯑꯁꯤꯕ ꯍꯛꯆꯥꯡ ꯂꯩꯔꯝꯃꯕ꯫ ꯑꯗꯨꯒꯤ ꯄꯨꯂꯤꯁꯇ ꯄꯥꯎ ꯄꯤꯖꯒꯦꯅ꯫ ꯀꯔꯤꯔ ꯍꯥꯏꯕꯁꯦ? ꯑꯗꯨꯗꯤ ꯃꯐꯝꯗꯤ ꯀꯔꯣꯝꯗ ꯑꯣꯏꯕ꯭ꯔꯥ? ꯅꯣꯡꯆꯨꯞ ꯊꯪꯕ ꯑꯩꯈꯣꯏꯒꯤ ꯄꯥꯠ ꯂꯩꯕ ꯑꯗꯣꯝꯗꯅꯤ꯫ ꯐꯔꯦ, ꯑꯗꯨꯗꯤ ꯅꯈꯣꯏ ꯅꯝꯕꯔꯁꯤ ꯄꯥꯏꯈꯤꯌꯨꯀꯣ꯫ ꯑꯩꯈꯣꯏ ꯂꯝꯕꯤ ꯈꯪꯗ꯭ꯔꯁꯨ ꯅꯈꯣꯏꯗ ꯍꯪꯂꯛꯀꯦ꯫ ꯀꯩꯗꯧꯔꯦ, ꯒꯥꯡꯃꯩ? ꯁꯔ, ꯑꯁꯤꯒꯤ ꯅꯣꯡꯆꯨꯞ ꯊꯪꯕ ꯄꯥꯠ ꯂꯩꯕꯗꯨ, ꯁꯔ, ꯑꯗꯨꯒꯤ ꯂꯧꯇꯥꯡ ꯁꯪ ꯃꯌꯥꯗ ꯅꯨꯄꯤ ꯑꯃꯒꯤ ꯑꯁꯤꯕ ꯍꯛꯆꯥꯡ ꯂꯩꯔꯦ ꯍꯥꯏꯌꯦ, ꯁꯔ꯫ ꯀꯔꯝ ꯀꯥꯟꯒꯤꯅꯣ ꯍꯥꯏꯁꯤꯕꯣ? ꯑꯗꯨꯗꯤ ꯃꯐꯝꯗꯤ? ꯁꯔ, ꯃꯈꯣꯏꯒꯤ ꯐꯣꯟ ꯇꯧꯔꯛꯄꯒꯤ ꯅꯝꯕꯔꯗꯨ ꯌꯥꯎꯔꯤꯌꯦ, ꯁꯔ꯫ ꯐꯔꯦ, ꯑꯗꯨꯗꯤ ꯅꯈꯣꯏ ꯀꯅꯥ ꯀꯅꯥ ꯂꯩ? ꯑꯝꯇ ꯆꯠꯅꯕ ꯇꯧꯁꯤ꯫ ꯔꯥꯍꯨꯜ ꯍꯣꯏ, ꯁꯟꯇꯣꯁ ꯍꯣꯏ, ꯃꯈꯣꯏ ꯑꯝꯇ ꯀꯧꯔꯣ꯫ ꯐꯒꯅꯤ, ꯁꯔ꯫ ꯔꯥꯖꯦꯟ, ꯑꯩꯒ ꯇꯤꯝ ꯑꯃꯒ ꯆꯠꯂꯒꯦ꯫ ꯃꯇꯧ ꯀꯔꯝꯅ ꯊꯣꯛꯂꯤꯕꯅꯣ ꯍꯥꯏꯕꯗꯨ ꯀꯨꯞꯅ ꯑꯃꯨꯛꯇ ꯌꯦꯡꯁꯤꯜꯂꯨꯈꯤꯒꯦ꯫ ꯐꯒꯅꯤ, ꯁꯔ꯫ ꯒꯥꯡꯃꯩ꯫ ꯁꯔ, ꯑꯩꯈꯣꯏ ꯒꯥꯔꯤ ꯂꯩꯖꯔꯦ, ꯁꯔ꯫ ꯁꯟꯇꯣꯁ ꯈꯣꯏ, ꯔꯥꯍꯨꯜ ꯈꯣꯏ ꯌꯥꯎꯔꯕ꯭ꯔꯣ? ꯁꯔ, ꯂꯣꯏꯅ ꯂꯩꯖꯔꯦ, ꯁꯔ꯫ ꯆꯠꯁꯤ ꯂꯥꯛꯑꯣ꯫ ꯊꯧꯔꯣ, ꯒꯥꯔꯤꯗꯨ ꯊꯧꯔꯣ꯫ ꯃꯌꯥꯝ ꯈꯤꯇ ꯆꯪꯁꯤꯜꯂꯨ꯫ ꯃꯌꯥꯝ ꯈꯤꯇ, ꯃꯌꯥꯝ ꯈꯤꯇ ꯍꯟꯗꯣꯛꯄꯤꯌꯨ꯫ ꯃꯌꯥꯝ ꯈꯤꯇ ꯍꯟꯗꯣꯛꯁꯦ꯫ ꯃꯌꯥꯝ ꯈꯤꯇ ꯍꯟꯗꯣꯛꯁꯦ꯫ ꯃꯌꯥꯝ, ꯂꯝꯕꯤꯁꯦ ꯈꯤꯇ ꯐꯠꯁꯦ꯫ ꯁꯦ, ꯈꯤꯇ ꯍꯟꯗꯣꯛꯁꯦ, ꯑꯩꯈꯣꯏꯒꯤ ꯁꯥꯔ ꯂꯥꯛꯏ꯫ ꯃꯌꯥꯝ, ꯑꯁꯣꯛꯄꯗꯣ, ꯃꯌꯥꯝ, ꯑꯁꯤꯕꯗꯣ ꯀꯅꯥ ꯀꯅꯥ ꯈꯨꯠ ꯄꯥꯏꯕ꯭ꯔꯥ? ꯃꯌꯥꯝ ꯄꯥꯏꯕ ꯌꯥꯗꯦꯀꯣ꯫ ꯃꯥꯒꯤ ꯃꯁꯥꯗ ꯀꯔꯤ ꯀꯔꯤ ꯌꯥꯎꯕ꯭ꯔꯥ ꯍꯥꯏꯕꯗꯣ ꯑꯩꯈꯣꯏ ꯃꯨꯟꯅ ꯌꯦꯡꯈꯤꯒꯗꯕꯅꯤ꯫ ꯃꯌꯥꯝ, ꯃꯌꯥꯝ ꯈꯖꯤꯛꯇ ꯍꯟꯗꯣꯛꯁꯦ, ꯃꯌꯥꯝ꯫ ꯒꯥꯡꯃꯩ꯫ ꯁꯥꯔ꯫ ꯑꯀꯣꯏꯕꯁꯤꯗ ꯀꯔꯤ ꯀꯔꯤ ꯄꯣꯠ ꯆꯩ ꯇꯥꯔꯝꯒꯦ? ꯑꯗꯨꯒ ꯃꯐꯝ ꯑꯁꯤꯗ ꯃꯤꯍꯥꯠꯄꯁꯤꯡ ꯑꯗꯨꯒꯤ ꯀꯔꯤ ꯀꯔꯤ ꯃꯈꯣꯏꯒꯤ ꯏꯚꯤꯗꯦꯟꯁ ꯑꯣꯏꯕ ꯌꯥꯕ ꯄꯣꯠ ꯂꯩꯔꯝꯒꯦꯗꯣ ꯃꯤꯌꯥꯝꯁꯦ ꯑꯝꯇ ꯍꯪꯉꯨ꯫ ꯃꯌꯥꯝ, ꯉꯁꯤꯒꯤ ꯃꯐꯝ ꯑꯁꯤꯗ ꯀꯅꯥ ꯀꯅꯥꯅ ꯏꯍꯥꯟ ꯍꯥꯟꯅ ꯊꯦꯡꯅꯕ꯭ꯔꯥ? ꯁꯥꯔ, ꯑꯩꯈꯣꯏ ꯋꯥꯀꯤꯡ ꯁꯨꯝ ꯂꯥꯛꯄꯗ ꯑꯩꯈꯣꯏ ꯑꯅꯤꯅ ꯊꯦꯡꯅꯖꯔꯛꯄꯅꯤ, ꯁꯥꯔ꯫ ꯑꯗꯨꯗꯤ ꯃꯥꯒꯤ ꯃꯅꯥꯛꯇ ꯀꯔꯤ ꯀꯔꯤ ꯄꯣꯠ ꯆꯩ ꯇꯥꯔꯝꯃꯤ? ꯀꯔꯤꯒꯨꯝꯕ ꯑꯃꯠꯇꯗꯤ ꯂꯩꯔꯝꯗ꯭ꯔꯦ꯫ ꯑꯩꯈꯣꯏꯁꯨ ꯆꯪꯁꯤꯜꯂꯨꯗꯦ꯫ ꯂꯧ ꯄꯜꯂꯤ ꯁ꯭ꯋꯥꯏꯁꯤꯗ ꯃꯤ ꯑꯃ ꯇꯨꯕ, ꯍꯤꯞꯄ, ꯑꯩꯈꯣꯏ ꯂꯥꯞꯇꯛꯅ ꯎꯕꯗꯒꯤ ꯀꯔꯤ ꯇꯧꯔꯕꯖꯥꯠꯅꯣꯅ ꯆꯪꯁꯤꯜꯂꯒ ꯌꯦꯡꯕꯅꯤ꯫ ꯑꯗꯨꯗ ꯃꯅꯥꯛ ꯆꯪꯁꯤꯜꯂꯨꯕꯗ ꯃꯥꯒꯤ ꯅꯥꯇꯣꯟꯁꯤꯗꯒꯤ ꯏꯁꯨ ꯆꯦꯟꯊꯕ ꯎꯕꯁꯤꯗ, ꯌꯥꯔꯦ, ꯌꯥꯔꯦ꯫ ꯑꯗꯨꯗꯤ ꯌꯥꯝꯅ ꯐꯔꯦꯀꯣ꯫ ꯑꯗꯣꯝꯅ ꯄꯨꯂꯤꯁꯇ ꯄꯥꯎ ꯄꯤꯔꯛꯄꯒꯤꯗꯃꯛ ꯑꯗꯣꯝꯕꯨ ꯊꯥꯒꯠꯆꯔꯤ꯫ ꯃꯌꯥꯝ ꯑꯇꯩꯗꯤ ꯑꯁꯤꯕꯁꯤ ꯀꯅꯥ ꯀꯅꯥ ꯊꯦꯡꯅꯕ ꯌꯥꯎꯕꯒꯦ? ꯑꯁꯤ ꯃꯐꯝꯁꯤꯗꯒꯤꯀꯣ, ꯅꯨꯄꯤ ꯑꯁꯤꯒꯤ ꯃꯁꯥꯗ ꯃꯥꯒꯤ ꯐꯤꯔꯣꯟ ꯑꯣꯏꯔꯕꯁꯨ, ꯃꯥꯒꯤ ꯃꯄꯣꯠ ꯃꯆꯩ ꯑꯣꯏꯔꯕꯁꯨ ꯀꯅꯥ ꯀꯅꯥ ꯈꯨꯟꯕ ꯌꯥꯎꯕ꯭ꯔꯥ? ꯍꯥꯏꯕꯗꯤ ꯃꯥꯒꯤ ꯃꯣꯕꯥꯏꯜ ꯐꯣꯟꯒꯨꯝꯕ ꯀꯔꯤꯒꯨꯝꯕ, ꯑꯗꯨꯒ ꯃꯥꯒꯤ ꯃꯅꯤ ꯕꯦꯒꯀꯨꯝꯕ ꯄꯥꯏꯕ ꯌꯥꯎꯔꯗꯤꯀꯣ, ꯑꯩꯈꯣꯏꯗ ꯈꯔ ꯊꯨꯅ ꯄꯤꯕꯤꯌꯨ꯫ ꯃꯥꯒꯤ ꯑꯆꯨꯝꯕ ꯂꯪꯂꯥ ꯂꯪꯁꯤꯟꯁꯦ ꯑꯩꯈꯣꯏꯅ ꯄꯨꯊꯣꯛꯄ ꯉꯝꯅꯕ ꯃꯌꯥꯝ ꯈꯔ ꯃꯇꯦꯡ ꯄꯥꯡꯕꯤꯌꯨꯀꯣ꯫ ꯒꯥꯡꯃꯩ, ꯑꯁꯤꯕ ꯃꯁꯥꯁꯤ ꯄꯣꯁꯃꯣꯔꯇꯦꯝꯒꯤꯗꯃꯛꯇ ꯍꯣꯁꯄꯤꯇꯥꯜꯗ ꯄꯨꯈꯤꯅꯕ ꯑꯝꯇ ꯁꯤꯟꯈꯣ꯫ ꯁꯟꯇꯣꯁ꯫ ꯁꯥꯔ, ꯑꯣꯏꯔꯤꯕ ꯃꯑꯣꯡꯁꯤꯗꯗꯤ ꯅꯨꯄꯤ ꯃꯆꯥꯁꯤ ꯃꯐꯝ ꯑꯁꯤꯃꯛꯇꯗꯤ ꯍꯥꯠꯄ ꯃꯥꯟꯗꯦ꯫ ꯍꯥꯏꯕꯗꯤ ꯅꯨꯄꯤꯁꯤꯅ ꯂꯩꯔꯤꯕꯁꯤꯒꯤ ꯃꯐꯝ ꯁ꯭ꯋꯥꯏꯗ ꯁ꯭ꯇ꯭ꯔꯒꯜ ꯇꯧꯈꯤꯕꯒꯤ, ꯍꯥꯏꯕꯗꯤ ꯃꯨꯛꯅꯕ ꯅꯠꯇ꯭ꯔꯒ ꯃꯍꯥꯛꯄꯨ ꯍꯥꯠꯀꯦ ꯍꯥꯏꯅ ꯍꯣꯠꯅꯔꯛꯄ ꯃꯇꯝꯗ ꯃꯗꯨꯒꯤ ꯃꯨꯛꯅꯕꯒꯤ ꯃꯐꯝ ꯑꯃꯠꯇ ꯂꯩꯇꯦ꯫ ꯑꯆꯨꯝꯕꯅꯤ, ꯁꯥꯔ꯫ ꯂꯩꯔꯤꯕ ꯐꯤꯕꯝꯁꯤꯗꯗꯤ, ꯁꯥꯔ, ꯅꯨꯄꯤꯁꯦ ꯑꯇꯣꯞꯄ ꯃꯐꯝ ꯑꯃꯗ ꯃꯍꯥꯛꯄꯨ ꯍꯥꯠꯂꯒ ꯃꯁꯛ ꯈꯪꯗꯅꯕ ꯃꯐꯝ ꯑꯁꯤꯗ ꯍꯨꯟꯗꯣꯛꯑꯝꯕꯁꯨ ꯃꯥꯜꯂꯦ꯫ ꯁꯟꯇꯣꯁ, ꯑꯥꯗ ꯂꯩꯔꯤꯕ ꯂꯧꯇꯥꯡꯁꯪꯁꯦ, ꯑꯁꯤꯒꯤ ꯂꯧꯇꯥꯡꯁꯪꯁꯦ ꯑꯝꯇ ꯆꯪꯉꯨ꯫ ꯑꯗꯨꯒ ꯑꯀꯣꯏꯕꯁꯦ ꯂꯣꯏꯅꯃꯛ ꯌꯦꯡꯉꯨ꯫ ꯁꯥꯟꯅꯩ ꯌꯨꯅꯩꯈꯤꯕ ꯅꯠꯇ꯭ꯔꯒ ꯆꯤꯡꯅꯕ ꯀꯔꯤ ꯀꯔꯤ ꯂꯩꯒꯦꯗꯣ ꯑꯝꯇ ꯌꯦꯡꯉꯨ꯫ ꯐꯒꯅꯤ, ꯁꯥꯔ꯫ ꯁꯥꯔ! ꯁꯥꯔ! ꯀꯩꯗꯧꯔꯦ, ꯁꯟꯇꯣꯁ? ꯁꯥꯔ, ꯃꯐꯝ ꯑꯁꯤꯗꯗꯤ, ꯁꯥꯔ, ꯌꯨꯒꯤ ꯆꯦꯔꯪ, ꯑꯗꯨꯒ, ꯁꯥꯔ, ꯃꯐꯝ ꯑꯁꯤꯗꯗꯤ ꯃꯤ ꯑꯍꯨꯝ ꯃꯔꯤꯒꯤ ꯈꯣꯡꯒꯨꯜ ꯃꯁꯤꯡ ꯂꯥꯛꯉꯝꯗꯅ ꯇꯥꯔꯤ, ꯁꯥꯔ꯫ ꯑꯗꯨ ꯑꯣꯏꯔꯒꯗꯤ ꯅꯨꯄꯤ ꯑꯁꯤ ꯃꯐꯝ ꯑꯁꯤꯗ ꯄꯨꯔꯛꯂꯒ ꯏꯖꯠ ꯃꯥꯡꯍꯟꯕ, ꯃꯗꯨꯒꯤ ꯃꯇꯨꯡꯗꯒꯤ ꯅꯨꯄꯤ ꯑꯁꯤ ꯍꯥꯠꯂꯒ ꯃꯐꯝ ꯑꯁꯤꯗ ꯍꯨꯟꯗꯣꯛꯄ, ꯃꯁꯤ ꯁꯣꯏꯗꯅ ꯑꯣꯏꯔꯝꯒꯅꯤ꯫ ꯁꯥꯔ, ꯃꯗꯨꯃ ꯑꯣꯏꯔꯝꯕ ꯌꯥꯏ, ꯁꯥꯔ꯫ ꯑꯣꯀꯦ꯫ ꯂꯩꯀꯥꯏꯁꯤꯗ ꯂꯩꯕꯤꯔꯤꯕ ꯃꯌꯥꯝ ꯄꯨꯝꯅꯃꯛ, ꯅꯨꯄꯤ ꯃꯆꯥꯁꯤ ꯑꯅꯛꯄ ꯈꯨꯟꯁꯤꯒꯤ ꯅꯨꯄꯤ ꯃꯆꯥ ꯃꯥꯟꯕ꯭ꯔꯣ? ꯃꯁꯛ ꯈꯪꯕ ꯌꯥꯎꯕꯤꯕ꯭ꯔꯣ? ꯁꯥꯔ, ꯑꯩꯈꯣꯏ ꯁ꯭ꯋꯥꯏꯗꯒꯤꯗꯤ ꯅꯠꯇꯦ, ꯁꯥꯔ꯫ ꯑꯩꯈꯣꯏꯅ ꯌꯦꯡꯖꯕꯗꯗꯤ ꯑꯩꯈꯣꯏ ꯁ꯭ꯋꯥꯏꯒꯤ ꯅꯨꯄꯤ ꯃꯆꯥꯗꯤ ꯅꯠꯇꯦ, ꯁꯥꯔ꯫ ꯑꯣꯀꯦ꯫ ꯔꯥꯍꯨꯜ꯫ ꯁꯥꯔ, ꯅꯨꯄꯤ ꯃꯆꯥꯁꯤꯅ ꯂꯩꯔꯤꯕ ꯐꯤꯕꯝ, ꯑꯗꯨꯒ ꯃꯥꯒꯤ ꯃꯥꯏꯊꯣꯡꯁꯦ ꯐꯣꯇꯣ ꯑꯃꯅꯤꯗ ꯀꯥꯞꯄꯨ꯫ ꯁꯣꯁꯤꯌꯦꯜ ꯃꯦꯗꯤꯌꯥꯗ, ꯑꯗꯨꯒ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗ ꯉꯁꯤ ꯅꯣꯡꯃ ꯅꯤꯅꯤꯁꯤꯗ ꯍꯥꯏꯔꯤꯕ ꯅꯨꯄꯤ ꯃꯆꯥꯁꯤꯒꯤ ꯃꯁꯛ ꯃꯥꯟꯅꯕ ꯃꯤꯁꯤꯡ ꯔꯤꯄꯣꯔꯠ ꯂꯩꯕ꯭ꯔꯥ ꯍꯥꯏꯕꯗꯣ, ꯃꯗꯨ ꯈꯪꯅꯅꯕꯒꯤꯗꯃꯛ ꯄꯨꯂꯤꯁ ꯁ꯭ꯇꯦꯁꯟꯁꯤꯡꯗ ꯂꯣꯏꯅꯃꯛ ꯊꯥꯈꯤꯅꯕ, ꯑꯗꯨꯒ ꯄꯥꯎꯆꯦꯗꯁꯨ ꯍꯥꯞꯅꯕ꯫ ꯐꯅꯤ, ꯁꯥꯔ꯫ ꯑꯁꯨꯝꯅ ꯂꯧꯕꯨꯛ ꯂꯝꯍꯥꯡ ꯑꯗꯨꯗ ꯊꯋꯥꯏ ꯌꯥꯎꯗ꯭ꯔꯕꯤ ꯅꯨꯄꯤ ꯃꯆꯥ ꯑꯗꯨ ꯄꯣꯁꯠꯃꯣꯔꯇꯦꯝꯒꯤꯗꯃꯛ ꯄꯨꯈꯤꯔꯝꯃꯤ꯫ ꯑꯃꯔꯣꯝꯗ ꯏꯟꯁꯄꯦꯛꯇꯔ ꯗꯦ ꯄꯨꯂꯤꯁ ꯁ꯭ꯇꯦꯁꯟꯗ ꯂꯥꯛꯈꯤꯔꯝꯃꯤ꯫ ꯁꯥꯔ, ꯃꯁꯛ ꯃꯃꯤꯡ ꯈꯪꯕ ꯉꯝꯕꯤꯔꯕ꯭ꯔꯥ? ꯔꯥꯖꯦꯟ, ꯃꯁꯛ ꯃꯃꯤꯡ ꯀꯅꯥꯃꯠꯇ ꯈꯪꯕ ꯉꯝꯗ꯭ꯔꯤ꯫ ꯑꯗꯨꯒ ꯁꯣꯁꯤꯌꯦꯜ ꯃꯦꯗꯤꯌꯥꯗꯗꯤ ꯑꯌꯥꯝꯕ ꯊꯥꯒꯠꯈ꯭ꯔꯦ꯫ ꯈꯪꯕ ꯌꯥꯎꯔꯒꯗꯤ ꯁꯣꯏꯗꯅꯃꯛꯀꯤ ꯁ꯭ꯇꯦꯁꯟ ꯑꯁꯤꯗ ꯂꯥꯛꯄꯤꯌꯨ꯫ ꯑꯃꯔꯣꯝꯗ ꯅꯨꯄꯤ ꯃꯆꯥꯗꯨ ꯃꯇꯧ ꯀꯔꯝꯅ ꯁꯤꯕꯅꯣ? ꯁꯦꯛꯁꯨꯑꯦꯜ ꯑꯦꯁꯣꯜꯠ ꯂꯩꯕ꯭ꯔꯥ? ꯅꯠꯇ꯭ꯔꯒꯅ ꯃꯤꯑꯣꯏ ꯀꯌꯥꯅꯣ? ꯃꯗꯨꯒꯤ ꯆꯞ ꯆꯥꯕ ꯃꯔꯝꯗꯨꯗꯤ ꯄꯣꯁꯠꯃꯣꯔꯇꯦꯝꯒꯤ ꯔꯤꯄꯣꯔꯠ ꯂꯥꯛꯑꯒ ꯁꯣꯏꯗꯅ ꯈꯪꯒꯅꯤ꯫ ꯃꯁꯤꯒꯤ ꯃꯇꯨꯡꯗ ꯏꯟꯁꯄꯦꯛꯇꯔ ꯇꯌꯥꯏ ꯍꯣꯁꯄꯤꯇꯥꯜꯗ ꯂꯥꯛꯈꯤ ꯑꯃꯗꯤ ꯄꯣꯁꯠꯃꯣꯔꯇꯦꯝ ꯇꯧꯔꯤꯕ ꯗꯣꯛꯇꯔ ꯑꯗꯨꯒ ꯎꯅꯈꯤ꯫ ꯁꯥꯔ, ꯄꯣꯁꯠꯃꯣꯔꯇꯦꯝꯒꯤ ꯔꯤꯄꯣꯔꯠꯀꯤ ꯃꯇꯨꯡ ꯏꯟꯅꯗꯤ ꯅꯨꯄꯤ ꯃꯆꯥꯁꯤ ꯁꯦꯛꯁꯨꯑꯦꯂꯤ ꯑꯦꯁꯣꯜꯠ ꯇꯧꯈ꯭ꯔꯦ꯫ ꯋꯥꯠ? ꯑꯆꯨꯝꯕꯅꯤ, ꯁꯥꯔ꯫ ꯑꯗꯨꯒ ꯊꯧꯗꯣꯛ ꯑꯁꯤꯗ ꯆꯦꯟꯅꯔꯤꯕꯁꯤ ꯃꯤꯑꯣꯏ ꯑꯍꯨꯝꯗꯒꯤꯅ ꯃꯔꯤ ꯐꯥꯎꯕ ꯁꯨꯕꯤ꯫ ꯅꯨꯄꯤ ꯑꯁꯤ ꯌꯥꯝꯅ ꯊꯤꯅ ꯑꯣꯠ ꯅꯩꯈ꯭ꯔꯦ꯫ ꯇꯁꯦꯡꯅꯃꯛꯀꯤ ꯅꯨꯄꯤ ꯃꯆꯥꯁꯤ ꯏꯖꯠ ꯃꯥꯡꯍꯜꯂꯕ ꯃꯇꯨꯡꯗ ꯃꯉꯛꯁꯝ ꯂꯥꯛꯁꯤꯜꯂꯒ ꯍꯥꯠꯅꯕ ꯍꯣꯠꯅꯈꯤꯕ꯫ ꯑꯗꯨꯕꯨ ꯅꯨꯄꯤ ꯃꯆꯥꯁꯦ ꯈꯨꯗꯛꯇꯗꯤ ꯁꯤꯈꯤꯗꯦ꯫ ꯍꯥꯏꯕꯗꯤ ꯁꯥꯔ, ꯍꯥꯏꯕꯗꯤ ꯅꯨꯄꯤ ꯃꯆꯥꯁꯤ ꯈꯨꯗꯛꯇ ꯁꯤꯕꯗꯤ ꯑꯃꯨꯛꯁꯨ ꯃꯥꯟꯗꯦ꯫ ꯃꯍꯥꯛꯅ ꯁꯤꯔꯤꯕꯁꯤ ꯉꯁꯤ ꯅꯣꯡꯉꯥꯜꯂꯝꯗꯥꯏ ꯄꯨꯡ 4ꯒ ꯃꯤꯅꯤꯠ 40ꯗꯒꯤꯅ ꯄꯨꯡ 5ꯒ ꯃꯤꯅꯤꯠ 40 ꯐꯥꯎꯕꯒꯤ ꯃꯅꯨꯡꯗ, ꯃꯔꯛ ꯑꯁꯤꯗ ꯁꯣꯏꯗꯅ ꯂꯩꯇꯕ ꯑꯣꯏꯒꯅꯤ꯫ ꯃꯍꯥꯛꯀꯤ ꯃꯉꯛꯁꯝ ꯑꯁꯤꯗ ꯁꯣꯛꯂꯤꯕ ꯃꯁꯤꯒꯤ ꯗꯥꯛ ꯑꯁꯤꯒꯤ ꯃꯇꯨꯡ ꯏꯟꯅ ꯌꯦꯡꯂꯨꯔꯒꯗꯤ, ꯃꯁꯤꯒꯤ ꯗꯥꯛ ꯑꯁꯤꯗꯤ ꯁꯤꯔꯤꯕ ꯃꯇꯝ ꯑꯁꯤꯒ ꯈꯔ ꯈꯦꯠꯅꯒꯗꯧꯔꯤ꯫ ꯍꯥꯏꯕꯗꯤ ꯅꯨꯄꯤ ꯃꯆꯥꯁꯦ ꯍꯥꯟꯅ ꯇꯣꯔꯆꯔ ꯇꯧꯔꯒ ꯀꯣꯟꯅ ꯃꯍꯥꯛ ꯃꯊ꯭ꯋꯥꯏ ꯃꯥꯡꯕ ꯑꯣꯏꯒꯅꯤ꯫ ꯌꯥꯝ ꯅꯨꯡꯉꯥꯏꯔꯦ ꯗꯣꯛꯇꯔ꯫ ꯑꯗꯨꯕꯨ ꯅꯨꯄꯤ ꯃꯆꯥꯁꯦ ꯍꯧꯖꯤꯛ ꯐꯥꯎꯕꯗ ꯀꯅꯥ ꯑꯃꯠꯇꯅ ꯀ꯭ꯂꯦꯝ ꯇꯧꯔꯛꯄ ꯂꯩꯇ꯭ꯔꯤ꯫ ꯃꯔꯝ ꯑꯁꯤꯅ ꯑꯁꯤꯕ ꯍꯛꯆꯥꯡ ꯑꯁꯤ ꯃꯣꯔꯒꯇ ꯃꯇꯝ ꯈꯔꯗꯤ ꯁꯣꯏꯗꯅ ꯂꯩꯈꯤꯅꯤ꯫ ꯐꯒꯅꯤ ꯁꯥꯔ꯫ ꯌꯥꯝ ꯅꯨꯡꯉꯥꯏꯖꯔꯦ ꯗꯣꯛꯇꯔ꯫ ꯗꯣꯛꯇꯔꯒꯤ ꯃꯤꯡꯗꯨ ꯀꯔꯤꯕ? ꯁꯥꯔ, ꯑꯩꯒꯤ ꯃꯤꯡ ꯄ꯭ꯔꯦꯝꯆꯥꯟ꯫ ꯑꯣ, thank you doctor. ꯌꯥꯝ ꯅꯨꯡꯉꯥꯏꯔꯦ꯫ Welcome sir. Hello. Hello Rajen, ꯀꯔꯤ ꯂꯩꯔꯦ? ꯁꯥꯔ, ꯍꯧꯖꯤꯛ ꯁ꯭ꯇꯦꯁꯟ ꯑꯁꯤꯗ ꯉꯁꯤꯒꯤ ꯂꯩꯈꯤꯗꯕ ꯅꯨꯄꯤ ꯃꯆꯥꯗꯨꯒꯤ ꯏꯃꯨꯡ ꯃꯅꯨꯡ, ꯃꯈꯣꯏꯒꯤ ꯂꯩꯀꯥꯏ ꯄꯨꯝꯅꯃꯛꯅ ꯁ꯭ꯇꯦꯁꯟꯗ ꯊꯣꯝꯖꯤꯜꯂꯛꯇꯨꯅ ꯁꯥꯔ, ꯑꯩꯈꯣꯏ ꯂꯩꯐꯝ ꯆꯥꯐꯝ ꯈꯪꯗ꯭ꯔꯦ ꯁꯥꯔ꯫ ꯃꯤꯍꯥꯠꯄ ꯄꯨꯊꯣꯛ, ꯑꯊꯨꯕ ꯃꯇꯝꯗ ꯃꯤꯍꯥꯠꯄꯗꯨ ꯐꯥꯔꯒ ꯃꯤꯌꯥꯝꯗ ꯁꯤꯟꯅꯧ ꯑꯁꯤꯅꯤ ꯁꯥꯔ꯫ ꯑꯩꯈꯣꯏ ꯀꯟꯇ꯭ꯔꯣꯜ ꯇꯧꯕ ꯉꯝꯗ꯭ꯔꯦ ꯁꯥꯔ꯫ ꯔꯥꯖꯦꯟ, ꯅꯈꯣꯏ ꯆꯦꯛꯁꯤꯟꯅ ꯂꯩ꯫ ꯈꯣꯏꯁꯥꯎꯅꯔꯕ ꯃꯤꯌꯥꯝ ꯑꯗꯨꯒꯤ ꯃꯈꯣꯏ ꯊꯤꯠꯅꯕ ꯑꯩꯈꯣꯏꯅ ꯀꯔꯤꯒꯨꯝꯕ ꯑꯝꯇ ꯇꯧꯕ ꯌꯥꯗꯦ꯫ ꯑꯗꯨꯒ ꯇꯉꯥꯏ ꯐꯗ꯭ꯔꯕꯗꯤ ꯑꯍꯦꯟꯕ ꯐꯣꯔꯁ ꯑꯩ SPꯗ ꯐꯣꯟ ꯇꯧꯒꯦ꯫ ꯑꯗꯨꯒꯅꯦ, ꯑꯩꯈꯣꯏ ꯃꯐꯝ ꯑꯗꯨꯗ ꯌꯥꯝ ꯊꯨꯅ ꯂꯥꯛꯅꯕ ꯇꯧꯒꯦ꯫ ꯐꯒꯅꯤ ꯁꯥꯔ꯫ ꯌꯥꯔꯗꯤ ꯈꯔ ꯊꯨꯅ ꯂꯥꯛꯄꯤꯌꯨ ꯁꯥꯔ꯫ ꯍꯧꯖꯤꯛ ꯃꯤꯌꯥꯝ ꯑꯁꯤꯒꯤ ꯃꯣꯕ ꯑꯁꯤ ꯑꯩꯈꯣꯏ ꯉꯥꯛꯊꯣꯛꯄꯗ ꯑꯋꯥꯕ ꯑꯣꯏꯔꯦ ꯁꯥꯔ꯫ ꯐꯔꯦ ꯐꯔꯦ ꯔꯥꯖꯦꯟ, ꯑꯩ SPꯗ ꯐꯣꯟ ꯇꯧꯒꯦ꯫ ꯑꯗꯨꯒ ꯑꯊꯨꯕ ꯃꯇꯝꯗ ꯌꯧꯅꯕ ꯍꯣꯠꯅꯒꯦ꯫ ꯐꯅꯤ ꯁꯥꯔ꯫ ꯑꯁꯨꯝꯅ SPꯗ ꯏꯟꯁꯄꯦꯛꯇꯔ ꯇꯌꯥꯏꯅ ꯄꯥꯎ ꯑꯗꯨ ꯇꯝꯈꯤ꯫ ꯃꯁꯤꯒꯤ ꯃꯇꯨꯡꯗ ꯑꯍꯦꯟꯕ ꯐꯣꯔꯁ ꯃꯐꯝ ꯑꯗꯨꯗ ꯊꯥꯔꯛꯈꯤ ꯑꯃꯗꯤ ꯈꯣꯏꯁꯥꯎꯅꯔꯕ ꯃꯤꯌꯥꯝ ꯑꯗꯨ ꯄꯨꯂꯤꯁꯅ ꯇꯥꯟꯈꯥꯏꯈꯤ꯫ ꯃꯁꯤꯒꯤ ꯃꯇꯨꯡꯗ ꯊꯧꯗꯣꯛ ꯑꯗꯨꯗ ꯁꯦꯝꯈꯤꯕ JACꯒ ꯂꯣꯏꯅꯅ ꯏꯟꯁꯄꯦꯛꯇꯔ ꯇꯌꯥꯏꯒ ꯎꯅꯈꯤꯔꯝꯃꯤ꯫ ꯏꯆꯤꯟ ꯏꯅꯥꯎꯁꯤꯡ, ꯃꯌꯥꯝꯅ ꯋꯥꯔꯧꯕꯤꯔꯤꯕ ꯁꯥꯎꯔꯤꯕꯗꯣ ꯑꯩꯈꯣꯏ ꯂꯣꯏꯅ ꯈꯪꯖꯩ꯫ ꯑꯗꯨꯕꯨ ꯃꯤꯍꯥꯠꯄꯗꯣ ꯑꯩꯈꯣꯏꯒꯤ ꯈꯨꯠꯇ ꯍꯧꯖꯤꯛ ꯍꯧꯖꯤꯛ ꯂꯩꯕ ꯅꯠꯇꯦ꯫ ꯑꯩꯈꯣꯏꯁꯨ ꯏꯟꯚꯦꯁꯇꯤꯒꯦꯁꯟ ꯍꯧꯕꯗ ꯉꯥꯏꯔꯤ꯫ ꯏꯟꯚꯦꯁꯇꯤꯒꯦꯁꯟ ꯑꯁꯤ ꯂꯣꯏꯗ꯭ꯔꯤꯉꯩꯗ ꯃꯤꯌꯥꯝꯅ ꯈꯣꯏꯁꯥꯎꯅꯗꯨꯅ ꯑꯩꯈꯣꯏꯅ ꯊꯕꯛ ꯑꯁꯤ ꯃꯇꯧ ꯀꯔꯝꯅ ꯄꯥꯏꯈꯠꯀꯗꯧꯔꯤꯕꯅꯣ? ꯁꯥꯔ, ꯄꯨꯂꯤꯁꯀꯤ ꯋꯥꯁꯤꯗꯤ ꯇꯣꯛꯁꯤꯗ꯫ ꯑꯁꯣꯝꯅ ꯃꯤꯌꯥꯝꯒꯤ ꯏꯍꯧ ꯈꯔ ꯁꯥꯒꯠꯂꯒ ꯃꯤꯌꯥꯝꯅ ꯑꯀꯟꯕ ꯏꯍꯧ ꯍꯧꯔꯒꯅ ꯈꯔ ꯈꯔ ꯑꯗꯨꯃꯛ ꯇꯥꯏ꯫ ꯑꯗꯨꯒ ꯁꯥꯔ, ꯃꯤꯌꯥꯝꯅ ꯏꯍꯧ ꯍꯧꯗ꯭ꯔꯒꯅ ꯁꯔꯀꯥꯔꯅ ꯑꯗꯨꯃꯛ ꯇꯨꯃꯤꯟꯅ ꯂꯩꯁꯤꯟꯈꯤ꯫ ꯃꯁꯤ ꯈꯛꯇꯁꯨ ꯅꯠꯇꯦ ꯁꯥꯔ, ꯃꯤꯌꯥꯝꯅ ꯏꯍꯧ ꯍꯧꯅ ꯍꯧꯅ ꯃꯇꯝ ꯈꯔ ꯍꯧꯈ꯭ꯔꯒꯅ CBIꯗ ꯁꯤꯟꯅꯔꯤ, ꯏꯟꯚꯦꯁꯇꯤꯒꯦꯁꯟ ꯇꯧꯔꯤ, ꯀꯨꯞꯅ ꯊꯤꯖꯤꯜꯂꯤ, ꯅꯠꯇ꯭ꯔꯒꯅ CBIꯗ ꯁꯤꯟꯅꯍꯜꯂꯒꯅꯤ꯫ ꯃꯗꯨꯒꯤ ꯃꯇꯨꯡꯗꯒꯤꯗꯤ ꯑꯗꯨꯃꯛ ꯇꯨꯃꯤꯟ ꯂꯩꯈꯤꯕ ꯉꯥꯛꯇꯅꯤ꯫ ꯁꯥꯔ, ꯑꯩꯈꯣꯏꯒꯤ ꯂꯩꯀꯥꯏꯗ ꯊꯣꯛꯂꯤꯕ ꯊꯧꯗꯣꯛ ꯑꯁꯤꯗꯤ ꯍꯟꯗꯛꯀꯤ ꯃꯇꯥꯡ ꯑꯁꯤꯗ ꯇꯨꯃꯤꯟꯅ ꯂꯩꯈꯤꯕ ꯁꯨꯡꯌꯥ ꯌꯥꯔꯣꯏ ꯍꯥꯏꯁꯤꯅꯤ꯫ ꯅꯠꯇꯦ, ꯅꯠꯇꯦ꯫ ꯏꯆꯤꯟ ꯏꯅꯥꯎ ꯌꯥꯝꯅ ꯂꯥꯟꯅ ꯈꯟꯕꯤꯒꯅꯨ꯫ ꯃꯇꯥꯡ ꯆꯥꯔꯕꯗꯤ ꯃꯤꯌꯥꯝꯅ ꯄꯨꯂꯤꯁ ꯗꯤꯄꯥꯔꯠꯃꯦꯟꯗ ꯀꯣꯑꯣꯄꯔꯦꯁꯟ ꯄꯤꯕꯤꯔꯕꯗꯤ ꯊꯣꯛꯂꯤꯕ ꯊꯧꯗꯣꯛ ꯑꯁꯤꯗ ꯆꯦꯟꯅꯕ ꯃꯤꯑꯣꯏꯁꯤꯡ ꯑꯗꯨ ꯐꯥꯕ ꯃꯇꯝꯗ ꯄꯨꯡ 24 ꯐꯥꯒꯗꯕ ꯅꯠꯇꯦ꯫ ꯑꯩꯈꯣꯏꯁꯨ ꯊꯧꯗꯣꯛ ꯑꯁꯤ ꯊꯤꯖꯤꯟꯕ ꯍꯧꯕꯗ ꯉꯥꯏꯔꯤ꯫ ꯑꯃꯔꯣꯝꯗ, ꯅꯨꯄꯤ ꯃꯆꯥ ꯑꯗꯨꯒꯤ ꯄꯣꯁꯠꯃꯣꯔꯇꯦꯝꯒꯤ ꯔꯤꯄꯣꯔꯠ ꯑꯩꯈꯣꯏ ꯂꯧꯔꯨꯕꯗ ꯉꯥꯏꯔꯤ꯫ ꯑꯗꯨꯕꯨ ꯄꯨꯂꯤꯁ ꯗꯤꯄꯥꯔꯠꯃꯦꯟꯅ ꯀꯔꯤꯒꯨꯝꯕ ꯑꯃꯠꯇ ꯇꯧꯗꯕꯒꯤ ꯃꯑꯣꯡꯗ ꯃꯤꯌꯥꯝꯅ ꯍꯦꯛꯇꯃꯛ ꯏꯔꯥꯡ ꯍꯧꯔꯤꯕꯁꯤꯅ, ꯃꯁꯤꯅ ꯑꯆꯨꯝꯕ ꯄꯨꯊꯣꯛꯄꯗꯅꯦ ꯑꯩꯈꯣꯏꯗ ꯊꯦꯡꯊꯍꯟꯕ ꯅꯠꯇꯅ ꯀꯔꯤꯒꯨꯝꯕ ꯀꯥꯟꯅꯕ ꯑꯃꯠꯇ ꯄꯤꯔꯣꯏ ꯍꯥꯏꯕꯁꯦ ꯃꯤꯌꯥꯝꯅꯁꯨ ꯈꯪꯕꯤꯕ ꯐꯩ꯫ ꯁꯥꯔ, ꯄꯨꯂꯤꯁ ꯗꯤꯄꯥꯔꯠꯃꯦꯟꯒꯤꯗꯤ ꯋꯥꯍꯩ ꯑꯗꯨ ꯉꯥꯛꯇꯅꯤ ꯁꯥꯔ꯫ ꯍꯥꯏꯗ ꯍꯥꯏꯔꯨꯔꯒ ꯃꯤꯌꯥꯝ ꯄꯨꯝꯅꯃꯛ ꯑꯁꯤꯗ ꯏꯍꯧ ꯍꯧꯏ ꯍꯥꯏꯗꯨꯅ ꯇꯥꯟꯈꯥꯏꯔꯒ ꯑꯣꯟꯁꯤꯟꯗꯨꯅ rubber bullet, smoke bomb, tear gas ꯑꯁꯤꯒꯨꯝꯕ ꯃꯈꯜ ꯀꯌꯥ ꯀꯥꯞꯇꯨꯅ ꯑꯩꯈꯣꯏꯗ ꯇꯥꯏꯅꯒꯗꯧꯔꯤꯕꯅꯤ꯫ ꯑꯩꯈꯣꯏꯅ ꯏꯔꯥꯡ ꯍꯧꯔꯤꯕꯁꯤꯕꯨ ꯁꯥꯔ, ꯁꯔꯀꯥꯔꯕꯨ ꯃꯩ ꯊꯥꯔꯒꯦ ꯍꯥꯏꯈꯤꯕ꯭ꯔꯅꯦ? ꯃꯤꯌꯥꯝꯒꯤ ꯏꯍꯧ ꯍꯥꯏꯕꯁꯤꯗꯤꯅꯦ, ꯀꯩꯗꯧꯉꯩꯗ ꯅꯦꯝꯊꯕ ꯉꯝꯃꯣꯏ꯫ ꯑꯗꯨꯒ ꯁꯥꯔ, ꯃꯤꯌꯥꯝꯒꯤ ꯏꯍꯧ ꯂꯥꯛꯈꯤꯕꯗꯒꯤ ꯑꯆꯨꯝꯕ ꯂꯥꯛꯈꯤꯕ ꯉꯥꯛꯇꯅꯤ꯫ ꯉꯁꯤ ꯐꯥꯎꯕ ꯃꯤꯌꯥꯝꯅ ꯍꯧꯈꯤꯕ ꯏꯍꯧꯗ ꯑꯔꯥꯟꯕꯗꯤ ꯌꯥꯝꯅ ꯌꯥꯎꯔꯝꯒꯅꯤ ꯍꯥꯏꯕ ꯊꯥꯖꯗꯦ꯫ ꯏꯆꯤꯟ ꯏꯅꯥꯎꯁꯤꯡꯅ ꯍꯥꯏꯔꯤꯕꯗꯣ ꯌꯥꯝꯅ ꯆꯨꯝꯃꯤ꯫ ꯃꯤꯌꯥꯝꯒꯤ ꯏꯍꯧ ꯍꯧꯒꯗꯕꯅꯤ, ꯃꯔꯝ ꯆꯥꯅ ꯆꯥꯅ ꯍꯧꯒꯗꯕꯅꯤ꯫ ꯑꯗꯨꯕꯨ ꯊꯕꯛ ꯑꯃ ꯊꯣꯛꯄꯒ ꯊꯕꯛ ꯑꯗꯨ ꯇꯧꯐꯝ ꯊꯣꯛꯄ ꯄꯨꯂꯤꯁ ꯗꯤꯄꯥꯔꯠꯃꯦꯟꯅ ꯇꯧꯕ ꯐꯥꯎꯕ ꯂꯣꯏꯗ꯭ꯔꯤ꯫ ꯊꯕꯛ ꯑꯗꯨꯒꯤ ꯃꯇꯥꯡꯗ ꯄꯨꯂꯤꯁ ꯗꯤꯄꯥꯔꯠꯃꯦꯟꯅ ꯄꯥꯏꯈꯠꯄꯕꯨ ꯍꯧꯗ꯭ꯔꯤ꯫ ꯑꯗꯨꯕꯨ ꯄꯥꯏꯈꯠꯄ ꯐꯥꯎꯕ ꯍꯧꯗ꯭ꯔꯤꯉꯩꯗ ꯃꯤꯌꯥꯝ ꯄꯨꯝꯅꯃꯛꯅ ꯑꯁꯨꯝꯅ ꯏꯍꯧ ꯍꯧꯔꯕꯗꯤ ꯀꯔꯝꯕ ꯃꯇꯝꯗ ꯑꯆꯨꯝꯕ ꯄꯨꯊꯣꯔꯛꯀꯅꯤ? ꯑꯃꯨꯛꯇ ꯍꯥꯏꯕꯤꯌꯨꯅꯦ꯫ ꯀꯔꯝꯕ ꯃꯇꯝꯗ ꯏꯍꯧ ꯑꯁꯤꯒꯤ, ꯀꯔꯝꯕ ꯃꯇꯝꯗ ꯑꯆꯨꯝꯕꯁꯤ ꯄꯨꯊꯣꯛꯀꯗꯧꯔꯤꯕꯅꯣ? ꯑꯃꯨꯛꯇ ꯇꯥꯕꯤꯌꯨ꯫ ꯅꯨꯄꯤ ꯃꯆꯥꯁꯦ, ꯃꯍꯥꯛ ꯀꯅꯥꯅꯣ ꯀꯔꯤꯅꯣ ꯍꯥꯏꯕꯗꯨ ꯑꯩꯈꯣꯏ ꯑꯍꯥꯟꯕꯗ ꯈꯪꯗꯦ꯫ ꯅꯨꯄꯤ ꯃꯆꯥꯁꯤ ꯀꯗꯥꯏꯗꯒꯤꯅꯣ ꯀꯔꯤꯅꯣ ꯈꯪꯂꯕꯗꯤ, ꯅꯨꯄꯤ ꯃꯆꯥ ꯑꯁꯤꯒꯤ ꯃꯍꯥꯛꯀꯤ ꯐ꯭ꯔꯦꯟ ꯁꯔꯀꯜ ꯑꯩꯈꯣꯏ ꯊꯤꯖꯤꯜꯂꯛꯀꯗꯧꯔꯤꯕꯅꯤ꯫ ꯅꯨꯄꯤ ꯃꯆꯥ ꯑꯁꯤꯅ ꯀꯔꯝꯕ ꯐꯣꯟ ꯄꯥꯏ? ꯑꯗꯨꯒ ꯅꯨꯄꯤ ꯃꯆꯥ ꯑꯁꯤꯅ ꯃꯍꯥꯛꯅ ꯄꯥꯏꯔꯤꯕ ꯅꯝꯕꯔ ꯑꯁꯤ ꯀꯔꯤꯅꯣ? ꯃꯁꯤꯒꯤ ꯃꯇꯨꯡꯗꯒꯤ ꯃꯍꯥꯛꯀꯤ ꯁꯣꯁꯤꯌꯦꯜ ꯁꯥꯏꯠꯁꯤꯡꯗ, ꯋꯥꯠꯁꯑꯦꯞꯇ, ꯐꯦꯁꯕꯨꯛ ꯄꯦꯖꯇ, ꯏꯟꯁꯇꯥꯒ꯭ꯔꯥꯝꯗ ꯀꯔꯝ ꯀꯔꯝꯕ ꯃꯍꯥꯛꯀꯤ ꯑꯦꯀꯥꯎꯟ ꯂꯩ, ꯑꯗꯨꯒ ꯃꯍꯥꯛꯀꯤ ꯑꯦꯀꯥꯎꯟ ꯑꯗꯨꯗ ꯀꯅꯥ ꯀꯅꯥꯅ ꯃꯦꯁꯦꯖ ꯊꯥꯔꯛꯏ, ꯃꯦꯁꯦꯖ ꯊꯥꯅꯗꯨꯅ ꯄꯥꯎ ꯐꯥꯎꯅꯔꯤꯕꯗꯨꯗ ꯀꯔꯝ ꯀꯔꯝꯕ ꯑꯊꯤꯕ ꯋꯥꯍꯩ ꯅꯠꯇ꯭ꯔꯒ ꯃꯥꯒꯤ ꯄꯨꯟꯁꯤꯗ ꯁꯤꯡꯅꯕ ꯌꯥꯕ ꯀꯔꯤ ꯌꯥꯎꯏ ꯍꯥꯏꯕꯗꯣ ꯊꯤꯖꯤꯟꯒꯗꯧꯔꯤꯕꯅꯤ꯫ ꯏꯆꯤꯟ ꯏꯅꯥꯎꯁꯤꯡ, ꯑꯃꯨꯛꯇ ꯈꯟꯗꯅ ꯌꯦꯡꯉꯨ꯫ ꯊꯤꯖꯤꯟꯒꯗꯧꯔꯤꯕ ꯄꯣꯠꯂꯝꯁꯤꯡ ꯑꯁꯦ ꯑꯩ ꯏꯁꯥꯅ ꯍꯥꯏꯕ ꯃꯇꯝꯗ ꯆꯤꯟꯅ ꯍꯥꯏꯕ ꯐꯥꯎꯕꯗ ꯑꯁꯨꯛ ꯁꯥꯡꯈ꯭ꯔꯕꯁꯤ ꯊꯕꯛ ꯑꯣꯏꯅ ꯑꯃꯃꯝꯇ ꯄꯥꯡꯊꯣꯔꯛꯄꯗ ꯅꯨꯃꯤꯠ ꯀꯌꯥꯅꯤ ꯆꯪꯒꯅꯤ? ꯃꯁꯤꯒꯤ ꯃꯔꯛ ꯑꯁꯤꯗ ꯄꯨꯂꯤꯁ ꯗꯤꯄꯥꯔꯠꯃꯦꯟꯠꯅ ꯀꯔꯤꯒꯨꯝꯕ ꯑꯃꯠꯇ ꯇꯧꯗ꯭ꯔꯕꯅꯤ, ꯂꯩꯉꯥꯛ ꯑꯁꯤꯅ ꯀꯔꯤꯒꯨꯝꯕ ꯑꯃꯠꯇ ꯇꯧꯗ꯭ꯔꯕꯅꯤ ꯍꯥꯏꯗꯨꯅ ꯃꯤꯌꯥꯝꯅ ꯏꯍꯧ ꯍꯧꯖꯤꯜꯂꯕꯗꯤ ꯀꯔꯝꯕ ꯃꯇꯝꯗ ꯑꯆꯨꯝꯕꯁꯤ ꯄꯨꯊꯣꯛꯀꯗꯧꯔꯤꯒꯦ? ꯁꯥꯔ, ꯁꯥꯔꯅ ꯍꯥꯏꯕꯤꯔꯤꯗꯨꯁꯨ ꯂꯥꯟꯕꯕꯨꯗꯤ ꯅꯠꯇꯦ꯫ ꯑꯗꯨꯕꯨ ꯁꯥꯔ, ꯃꯤꯌꯥꯝꯅ ꯇꯨꯃꯤꯟ ꯇꯨꯃꯤꯟꯅ ꯂꯩꯗꯨꯅ ꯄꯨꯂꯤꯁ ꯗꯤꯄꯥꯔꯠꯃꯦꯟꯠ ꯑꯃꯗꯤ ꯂꯩꯉꯥꯛꯅ ꯑꯆꯨꯝꯕ ꯀꯌꯥ ꯇꯧꯔꯛꯀꯅꯤ ꯍꯥꯏꯗꯨꯅ ꯈꯟꯗꯨꯅ ꯂꯩꯕ ꯃꯇꯥꯡꯗꯁꯨ, ꯄꯨꯊꯣꯛꯀꯗꯕ ꯃꯥꯜꯂ ꯃꯥꯜꯂꯒ ꯇꯨꯃꯤꯟꯅ ꯂꯩꯁꯤꯟꯈꯤꯕꯁꯤꯗ ꯑꯩꯈꯣꯏꯁꯨ ꯊꯥꯖꯕ ꯉꯝꯂꯛꯇꯕ꯫ ꯑꯗꯨꯅ ꯃꯤꯌꯥꯝꯒꯤ ꯏꯍꯧ ꯍꯥꯏꯕꯁꯤꯗꯤ ꯂꯥꯛꯄ ꯇꯥꯕꯅꯤ꯫ ꯃꯁꯤꯗ ꯁꯥꯔꯈꯣꯏꯅ ꯋꯥꯔꯧꯅꯤꯡꯉꯥꯏꯗꯤ ꯊꯣꯏꯅ ꯂꯩꯇꯕ꯭ꯔꯥ ꯈꯜꯂꯤ꯫ ꯑꯆꯨꯝꯕꯅꯤ, ꯏꯆꯤꯜ ꯏꯅꯥꯎꯅ ꯍꯥꯏꯕꯤꯔꯤꯕꯗꯣ ꯑꯆꯨꯝꯕꯅꯤ꯫ ꯑꯗꯨꯕꯨ ꯊꯕꯛ ꯑꯃꯨꯛꯇꯪ ꯇꯧꯍꯟꯕꯤꯈꯣ꯫ ꯑꯩꯈꯣꯏꯅ ꯄꯥꯏꯈꯠꯆꯔꯤꯕ ꯊꯕꯛꯁꯤꯗ ꯑꯩꯈꯣꯏꯒꯤ ꯏꯆꯤꯟꯗꯒꯤ ꯑꯩꯈꯣꯏ ꯀꯔꯤꯃꯠꯇ ꯉꯝꯗ꯭ꯔꯦ, ꯑꯩꯈꯣꯏꯅ ꯄꯨꯊꯣꯛꯄ ꯉꯝꯗ꯭ꯔꯦ ꯍꯥꯏꯕ ꯋꯥꯐꯝꯗꯨ ꯍꯧꯖꯤꯛꯃꯛꯇꯤ ꯍꯥꯏꯗ꯭ꯔꯤꯗꯅ꯫ ꯃꯤꯌꯥꯝ ꯄꯨꯝꯅꯃꯛ, ꯀꯔꯤꯒꯨꯝꯕ ꯅꯨꯄꯤ ꯃꯆꯥꯁꯤꯒ ꯅꯛꯅꯕ ꯏꯃꯨꯡ ꯃꯅꯨꯡ ꯃꯐꯝ ꯑꯁꯤꯗ ꯂꯥꯛꯂꯤꯕꯁꯤꯡ ꯑꯁꯦ ꯃꯃꯥ ꯃꯄꯥꯗꯤ ꯈꯪꯉꯝꯗꯕ ꯌꯥꯏ꯫ ꯊꯕꯛ ꯑꯁꯤꯗ ꯃꯈꯣꯏ ꯃꯈꯣꯏꯒꯤ ꯃꯆꯥ ꯃꯁꯨ ꯅꯠꯇ꯭ꯔꯒ ꯃꯔꯤ ꯃꯇꯥꯗꯤ ꯁꯣꯏꯗꯅ ꯌꯥꯎꯔꯝꯒꯅꯤ꯫ ꯉꯁꯤ ꯍꯧꯔꯤꯕ ꯏꯍꯧꯁꯤꯡꯁꯤꯗ ꯅꯨꯄꯤ ꯃꯆꯥꯁꯤꯒꯤ ꯏꯍꯧꯒꯤꯗꯃꯛ, ꯑꯆꯨꯝꯕꯒꯤꯗꯃꯛ ꯃꯤꯌꯥꯝ ꯄꯨꯝꯅꯃꯛꯅ ꯍꯧꯔꯤꯕꯁꯦ, ꯍꯌꯦꯡ ꯃꯈꯣꯏ ꯃꯈꯣꯏꯒꯤ ꯃꯆꯥ ꯃꯁꯨ ꯌꯥꯎꯏ ꯍꯥꯏꯕ ꯃꯇꯝꯗꯗꯤ ꯃꯈꯣꯏꯒꯤ ꯒ꯭ꯔꯨꯞ ꯑꯃ ꯈꯥꯏꯗꯣꯔꯛꯀꯅꯤ꯫ ꯃꯈꯣꯏꯒꯤ ꯃꯆꯥ ꯐꯥꯒꯦ ꯍꯥꯏꯗꯨꯅ ꯑꯩꯈꯣꯏꯅ ꯂꯥꯛꯄ ꯃꯇꯝꯗ ꯃꯆꯥ ꯐꯥꯕ ꯌꯥꯔꯣꯏ ꯍꯥꯏꯗꯨꯅ ꯑꯩꯈꯣꯏꯗ ꯅꯨꯡ ꯊꯣꯝꯖꯤꯜꯂꯛꯀꯗꯧꯔꯤꯕꯅꯤ꯫ ꯑꯩꯈꯣꯏꯒꯤ ꯒꯥꯔꯤ ꯃꯩ ꯊꯥꯗꯣꯛꯀꯗꯧꯔꯤꯕꯅꯤ꯫ ꯃꯤꯌꯥꯝ ꯄꯨꯝꯅꯃꯛ ꯑꯃꯨꯛꯇꯪ ꯒ꯭ꯌꯥꯟ ꯇꯥꯃꯤꯟꯅꯁꯤ꯫ ꯃꯣꯕ ꯖꯁꯇꯤꯁ, ꯃꯣꯕ ꯂꯤꯟꯆꯤꯡ, ꯃꯁꯤꯅ ꯀꯩꯗꯧꯉꯩꯗ ꯑꯆꯨꯝꯕ ꯖꯁꯇꯤꯁ ꯄꯨꯔꯛꯄ ꯉꯝꯃꯣꯏ꯫ ꯃꯤꯌꯥꯝꯅ ꯍꯧꯔꯤꯕ ꯏꯍꯧꯁꯦ ꯃꯤꯌꯥꯝꯒꯤ ꯈꯣꯏꯁꯥꯎꯅꯕ ꯑꯗꯨꯒ ꯑꯆꯨꯝꯕꯒꯤꯗꯃꯛꯇꯅꯤ ꯍꯥꯏꯕꯗꯣ ꯑꯩꯈꯣꯏꯁꯨ ꯈꯪꯗꯕ ꯅꯠꯇꯦ꯫ ꯑꯗꯨꯕꯨ ꯍꯧꯖꯤꯛ ꯍꯧꯖꯤꯛꯁꯤ ꯅꯨꯄꯤ ꯃꯆꯥꯁꯤꯒꯤ ꯃꯍꯥꯛꯀꯤ ꯄꯣꯁꯃꯣꯔꯇꯦꯝꯒꯤ ꯔꯤꯄꯣꯔꯠ ꯁꯤꯗ ꯂꯩꯔꯦ꯫ ꯅꯨꯄꯤ ꯃꯆꯥꯁꯦ ꯔꯦꯞ ꯆꯠꯊꯈꯤꯕꯁꯤ ꯃꯤꯑꯣꯏ ꯑꯅꯤꯗꯒꯤꯅ ꯑꯍꯨꯝ, ꯑꯍꯨꯝꯗꯒꯤꯅ ꯃꯔꯤ ꯐꯥꯎꯕ ꯑꯣꯏꯔꯝꯕ ꯌꯥꯏ꯫ ꯑꯗꯨꯕꯨ ꯅꯨꯄꯤ ꯃꯆꯥꯁꯦ ꯉꯁꯤ ꯅꯣꯡꯉꯥꯜꯂꯝꯗꯥꯏꯗ ꯁꯤꯕ, ꯅꯨꯄꯤ ꯃꯆꯥꯁꯤꯅ ꯅꯨꯃꯤꯗꯥꯡꯋꯥꯏꯔꯝ ꯌꯨꯝꯗꯒꯤ ꯊꯣꯛꯈꯤꯕ ꯃꯇꯝ ꯑꯃꯗꯤ ꯌꯨꯝꯗ ꯍꯜꯂꯛꯇ꯭ꯔꯦ ꯍꯥꯏꯕ ꯃꯇꯝꯗ, ꯃꯃꯥ ꯃꯄꯥꯁꯤꯡ ꯑꯗꯨꯅ ꯈ꯭ꯋꯥꯏꯗꯒꯤ ꯅꯛꯄ ꯄꯨꯂꯤꯁ ꯁ꯭ꯇꯦꯁꯟ ꯑꯃꯗ ꯃꯆꯥ ꯍꯜꯂꯛꯇ꯭ꯔꯦ ꯍꯥꯏꯗꯨꯅ ꯔꯤꯄꯣꯔꯠ ꯇꯧꯗꯦ꯫ ꯃꯔꯝꯗꯤ ꯃꯈꯣꯏꯒꯤ ꯃꯆꯥꯗꯣ ꯆꯦꯟ ꯆꯣꯡꯗꯨꯅ ꯅꯨꯡꯁꯤꯅꯕ ꯅꯨꯄꯥ ꯑꯃꯒꯤ ꯃꯅꯥꯛꯇ ꯆꯠꯈꯤꯔꯝꯃꯅꯤ ꯍꯥꯏꯕꯁꯤꯅꯤ꯫ ꯃꯇꯝ ꯆꯥꯅ ꯃꯇꯝ ꯑꯗꯨꯗ ꯑꯩꯈꯣꯏꯗ ꯄꯥꯎ ꯄꯤꯕꯤꯕ ꯇꯥꯔꯒꯗꯤ, ꯆꯤꯡꯅꯕ ꯂꯩꯕꯗꯨ ꯑꯩꯈꯣꯏꯗ ꯍꯥꯏꯕꯤꯕ ꯇꯥꯔꯒꯗꯤ, ꯅꯨꯄꯤ ꯃꯆꯥꯗꯨꯒꯤ ꯃꯣꯕꯥꯏꯜ ꯐꯣꯟꯗ ꯑꯩꯈꯣꯏꯅ ꯃꯍꯥꯛꯀꯤ ꯂꯥꯁ ꯂꯣꯀꯦꯁꯟ ꯑꯩꯈꯣꯏꯅ ꯌꯦꯡꯉꯒ, ꯃꯍꯥꯛꯀꯤ ꯂꯣꯀꯦꯁꯟ ꯑꯗꯨ ꯌꯦꯡꯉꯒ ꯑꯩꯈꯣꯏꯅ ꯃꯍꯥꯛꯄꯨ ꯐꯥꯒꯠꯄꯁꯨ ꯌꯥꯏ꯫ ꯑꯩꯈꯣꯏꯅ ꯃꯍꯥꯛꯄꯨ ꯂꯧꯈꯠꯄꯤ ꯑꯃꯗꯤ ꯃꯍꯥꯛꯀ ꯆꯠꯃꯤꯟꯅꯈꯤꯕ ꯐꯥꯎꯕ ꯑꯩꯈꯣꯏꯅ ꯂꯧꯈꯠꯄꯤ꯫ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯂꯩꯔꯤꯕ ꯙꯔꯃꯒꯤ ꯆꯠꯅꯕꯤꯗ ꯅꯨꯄꯤ ꯑꯃꯅ ꯅꯨꯡꯁꯤꯖꯕ ꯃꯍꯥꯛꯀꯤ ꯃꯅꯥꯛꯇ ꯆꯦꯟ ꯆꯣꯡꯕꯒꯤ ꯊꯕꯛ ꯑꯁꯤ ꯂꯩꯔꯕꯁꯨ, ꯑꯥꯏꯟꯒꯤ ꯃꯤꯠꯌꯦꯡꯗꯗꯤ ꯀꯔꯤꯒꯨꯝꯕ ꯃꯈꯣꯏꯅ ꯆꯦꯟ ꯆꯣꯡꯕ ꯂꯥꯛꯄ ꯃꯇꯝꯗ ꯄꯨꯂꯤꯁ ꯊꯦꯡꯅꯔꯕꯗꯤ ꯃꯈꯣꯏꯕꯨ ꯐꯥꯕꯤ꯫ ꯑꯗꯨꯕꯨ ꯍꯧꯖꯤꯛꯇꯤ ꯄꯨꯝꯅꯃꯛ ꯍꯧꯈ꯭ꯔꯦ꯫ ꯍꯧꯖꯤꯛ ꯈ꯭ꯋꯥꯏꯗꯒꯤ ꯂꯨꯔꯤꯕꯁꯦ, ꯆꯦꯟꯅꯔꯤꯕ ꯅꯨꯄꯥ ꯑꯍꯨꯝꯗꯒꯤꯅ ꯃꯔꯤ ꯑꯁꯤ ꯀꯅꯥꯅꯣ? ꯂꯧꯇꯥꯡ ꯁꯪ ꯑꯁꯤ ꯃꯄꯨ ꯀꯅꯥꯒꯤꯅꯣ? ꯃꯐꯝ ꯑꯁꯤꯗ ꯂꯧꯇꯥꯡ ꯁꯪ ꯑꯃ ꯂꯩ, ꯃꯐꯝ ꯑꯁꯤꯗ ꯁꯥꯟꯅꯩ ꯌꯨꯅꯩꯕ ꯌꯥꯒꯅꯤ ꯍꯥꯏꯗꯨꯅ ꯄꯨꯔꯛꯂꯤꯕꯁꯤꯅꯗꯤ ꯂꯧꯇꯥꯡ ꯁꯪ ꯑꯁꯤꯒꯤ ꯏꯃꯨꯡꯒꯤ ꯃꯤ ꯌꯥꯎꯕ꯭ꯔꯥ? ꯅꯠꯇ꯭ꯔꯒ ꯃꯔꯤ ꯃꯇꯥ ꯌꯥꯎꯕ꯭ꯔꯥ? ꯃꯁꯤ ꯈꯛꯇꯁꯨ ꯅꯠꯇꯦ, ꯃꯈꯣꯏꯅ ꯃꯐꯝ ꯑꯗꯨꯗ ꯆꯥꯔꯝ ꯊꯛꯂꯝꯂꯤꯕ ꯄꯣꯠꯂꯝꯁꯤꯡ ꯑꯗꯨꯗ ꯃꯈꯣꯏꯒꯤ ꯐꯤꯡꯒꯔ ꯄ꯭ꯔꯤꯟꯠ ꯃꯗꯨ ꯑꯩꯈꯣꯏꯅ ꯈꯣꯝꯖꯤꯜꯂꯤ꯫ ꯑꯩꯈꯣꯏꯒꯤ ꯁꯅꯥ ꯂꯩꯄꯥꯛ ꯂꯝꯗꯝ ꯑꯁꯤꯗꯗꯤ ꯐꯣꯔꯦꯟꯁꯤꯛ ꯁꯥꯏꯟꯁꯀꯤ ꯊꯕꯛ ꯑꯁꯦ ꯑꯁꯨꯛꯀꯤ ꯃꯇꯤꯛ ꯁꯣꯜꯂꯤ꯫ ꯀꯔꯤꯒꯨꯝꯕ ꯊꯧꯗꯣꯛ ꯑꯁꯤ ꯃꯄꯥꯟ ꯂꯝꯗ ꯊꯣꯛꯄ ꯑꯣꯏꯔꯝꯂꯕꯗꯤ ꯃꯇꯤꯛ ꯆꯥꯕ ꯐꯣꯔꯦꯟꯁꯤꯛ ꯁꯥꯏꯟꯁꯀꯤ ꯗꯤꯄꯥꯔꯠꯃꯦꯟꯠ ꯂꯩꯕꯅꯤꯅ ꯃꯗꯨ ꯑꯊꯨꯕ ꯃꯇꯝꯗ ꯐꯤꯡꯒꯔ ꯄ꯭ꯔꯤꯟꯠꯇꯒꯤꯁꯨ ꯑꯗꯨꯃꯛ ꯐꯥꯒꯠꯄꯤ꯫ ꯑꯗꯨꯕꯨ ꯍꯧꯖꯤꯛ ꯑꯣꯏꯔꯤꯕ ꯐꯤꯕꯝ ꯑꯁꯤꯅꯗꯤ ꯑꯩꯈꯣꯏ ꯐꯤꯡꯒꯔ ꯄ꯭ꯔꯤꯟꯠꯀꯤ ꯂꯩꯔꯕꯁꯨ ꯇꯉꯥꯏ ꯐꯗꯅ ꯀꯣꯜꯀꯇꯥꯗ ꯅꯠꯇ꯭ꯔꯒ ꯍꯥꯏꯗ꯭ꯔꯕꯥꯗꯇ ꯑꯩꯈꯣꯏ ꯊꯥꯒꯗꯧꯔꯤꯕꯅꯤ꯫ ꯃꯁꯦ ꯉꯁꯤ ꯊꯥꯈ꯭ꯔꯒ ꯍꯌꯦꯡ ꯂꯥꯛꯀꯗꯕ ꯅꯠꯇꯦ꯫ ꯑꯗꯨꯒ ꯑꯩꯈꯣꯏꯅ ꯊꯥꯒꯗꯧꯔꯤꯕ ꯁꯁꯄꯦꯛ ꯑꯣꯏꯕ ꯃꯤ ꯑꯗꯣ ꯃꯍꯥꯛꯀꯤ ꯐꯤꯡꯒꯔ ꯄ꯭ꯔꯤꯟꯠ ꯑꯗꯨ ꯂꯧꯔꯒ ꯃꯦꯠꯆꯤꯡ ꯑꯣꯏꯕ꯭ꯔꯥ ꯍꯥꯏꯕꯗꯨ ꯌꯦꯡꯕ ꯑꯃ ꯆꯪꯏ꯫ ꯑꯗꯨ ꯑꯣꯏꯔꯕꯗꯤ ꯃꯐꯝ ꯑꯁꯤꯗꯒꯤ ꯃꯤꯑꯣꯏ ꯀꯌꯥ ꯑꯩꯈꯣꯏꯅ ꯐꯥꯒꯠꯀꯗꯧꯔꯤ? ꯑꯗꯨꯒ ꯃꯤ ꯑꯃꯃꯝ ꯐꯥꯔ ꯐꯥꯔꯒ ꯃꯗꯨꯒꯤ ꯐꯤꯡꯒꯔ ꯄ꯭ꯔꯤꯟꯠ ꯊꯤꯕ ꯃꯇꯝꯗ ꯃꯤꯑꯣꯏ 1000 ꯐꯥꯔꯕꯗꯤ ꯃꯤꯑꯣꯏ 1000ꯒꯤ ꯐꯤꯡꯒꯔ ꯄ꯭ꯔꯤꯟꯠꯀꯤ ꯔꯤꯄꯣꯔꯠ ꯉꯥꯏꯕꯗ ꯑꯩꯈꯣꯏ ꯆꯍꯤ 10 ꯉꯥꯏꯒꯗꯧꯔꯤꯕ꯭ꯔꯥ? ꯈꯟꯗꯨꯅ ꯌꯦꯡꯕꯤꯌꯨ꯫ ꯑꯩꯈꯣꯏꯒꯤ ꯑꯁꯣꯏꯕ ꯀꯌꯥ ꯑꯃꯔꯣꯝ ꯂꯩꯕꯥꯛ ꯑꯁꯤꯗꯁꯨ ꯂꯩꯇꯕ ꯅꯠꯇꯦ꯫ ꯂꯩꯕꯥꯛ ꯑꯃꯅ ꯄꯤꯛꯄ ꯑꯃꯁꯨꯡ ꯆꯥꯎꯕ ꯍꯥꯏꯕꯗꯨꯗꯤ ꯊꯣꯏꯗꯣꯛꯇꯕ ꯋꯥꯐꯝꯅꯤ꯫ ꯂꯩꯕꯥꯛ ꯑꯃ ꯂꯩꯔꯕ, ꯁ꯭ꯇꯦꯠ ꯑꯃ ꯂꯩꯔꯕ, ꯃꯗꯨꯒꯤꯗꯃꯛꯇ ꯆꯞ ꯆꯥꯕ ꯍꯦꯜꯊꯀꯤ ꯑꯣꯏꯔꯣ, ꯀ꯭ꯔꯥꯏꯝꯒꯤ ꯑꯣꯏꯔꯣ, ꯑꯗꯨꯒ ꯂꯩꯕꯥꯛ ꯑꯃꯒꯤ ꯃꯁꯥꯒꯤ ꯂꯩꯐꯝ ꯊꯣꯛꯄ ꯐꯣꯔꯦꯟꯁꯤꯛ ꯁꯥꯏꯟꯁꯀꯤ ꯗꯤꯄꯥꯔꯠꯃꯦꯟꯠ ꯌꯥꯝꯅ ꯃꯇꯤꯛ ꯆꯥꯅ, ꯍꯧꯖꯤꯛꯀꯤ ꯃꯤꯔꯣꯜꯁꯤꯒ ꯆꯥꯟꯅꯕ ꯈ꯭ꯋꯥꯏꯗꯒꯤ ꯃꯥꯂꯦꯝ ꯑꯁꯤꯗ ꯂꯩꯅꯔꯤꯕ ꯇꯦꯛꯅꯣꯂꯣꯖꯤꯁꯤꯡ ꯑꯗꯣ ꯑꯩꯈꯣꯏꯒꯤꯁꯨ ꯃꯐꯝꯁꯤꯗ ꯂꯩꯐꯝ ꯊꯣꯛꯏ꯫ ꯃꯁꯤ ꯈꯛꯇꯁꯨ ꯅꯠꯇꯅ, ꯑꯁꯤꯒꯨꯝꯕ ꯊꯧꯗꯣꯛ ꯑꯃ ꯊꯣꯛꯂꯛꯄ ꯃꯇꯝꯗ ꯁꯤꯚꯤꯜ ꯄꯨꯂꯤꯁꯅ ꯊꯤꯖꯤꯜꯂꯕꯁꯨ, ꯁꯤꯚꯤꯜ ꯄꯨꯂꯤꯁ ꯅꯠꯇꯕ ꯑꯇꯣꯞꯄ ꯑꯁꯤꯒꯨꯝꯕ ꯃꯤꯁꯤ ꯃꯤꯅꯥ ꯀ꯭ꯔꯥꯏꯝ ꯑꯁꯤꯗ ꯊꯤꯖꯤꯟꯅꯅꯕꯒꯤꯗꯃꯛ ꯇꯣꯉꯥꯟꯕ ꯑꯈꯟꯅꯕ ꯀ꯭ꯔꯥꯏꯝ ꯕ꯭ꯔꯥꯟꯆ ꯅꯠꯇ꯭ꯔꯒ CBI, ꯃꯁꯤ ꯈꯛꯇ ꯅꯠꯇꯦ, ꯇꯣꯉꯥꯟ ꯇꯣꯉꯥꯟꯕ ꯑꯦꯖꯦꯟꯁꯤ ꯀꯌꯥ ꯂꯩ꯫ ꯃꯁꯤ ꯂꯩꯕꯥꯛ ꯑꯁꯤꯒꯤꯁꯨ ꯂꯩꯕ ꯃꯊꯧ ꯇꯥꯔꯤ꯫ ꯑꯗꯨꯕꯨ ꯃꯁꯤ ꯄꯨꯝꯅꯃꯛ ꯑꯁꯦ ꯁꯤꯚꯤꯜ ꯄꯨꯂꯤꯁꯇ ꯃꯤꯌꯥꯝꯅ ꯄꯨꯝꯅꯃꯛ ꯈꯣꯏꯁꯥꯎꯅꯕꯗꯤ ꯂꯥꯟꯒꯅꯤ꯫ ꯁꯅꯥ ꯂꯩꯕꯥꯛꯀꯤ ꯃꯐꯝ ꯑꯁꯤꯗꯗꯤ ꯂꯥꯜꯍꯧꯕ ꯊꯦꯡꯅꯔꯕꯁꯨ ꯁꯤꯚꯤꯜ ꯄꯨꯂꯤꯁ, ꯌꯨꯝꯗ ꯅꯨꯄꯤ ꯑꯉꯥꯡ ꯈꯠꯅꯔꯕꯁꯨ ꯁꯤꯚꯤꯜ ꯄꯨꯂꯤꯁ, ꯌꯨꯝꯊꯪꯅꯕ ꯈꯠꯅꯔꯁꯨ ꯁꯤꯚꯤꯜ ꯄꯨꯂꯤꯁ, ꯑꯗꯨꯒ ꯃꯤꯁꯤ ꯃꯤꯅꯥ ꯊꯣꯛꯂꯕꯁꯨ ꯁꯤꯚꯤꯜ ꯄꯨꯂꯤꯁ꯫ ꯃꯁꯤ ꯈꯛꯇ ꯅꯠꯇꯦ, ꯅꯤꯁꯥꯒꯤ ꯂꯝꯗ ꯑꯣꯏꯔꯣ, ꯍꯨꯔꯥꯟ ꯆꯤꯟꯊꯤꯒꯤ ꯃꯔꯝꯗ ꯑꯣꯏꯔꯣ, ꯂꯝ ꯌꯦꯟꯅꯕꯒꯤ ꯑꯣꯏꯔꯣ, ꯇꯣꯉꯥꯟ ꯇꯣꯉꯥꯟꯕ ꯍꯤꯔꯝ ꯈꯨꯗꯤꯡꯃꯛꯇ ꯁꯤꯚꯤꯜ ꯄꯨꯂꯤꯁ꯫ ꯃꯤꯌꯥꯝ ꯄꯨꯝꯅꯃꯛ ꯄꯨꯛꯅꯤꯡ ꯑꯃꯨꯛꯇꯪ ꯐꯥꯗꯕꯤꯌꯨ꯫ ꯄꯨꯂꯤꯁ ꯗꯤꯄꯥꯔꯠꯃꯦꯟꯠꯇ ꯊꯕꯛ ꯇꯧꯔꯤꯕꯁꯤꯡꯅ ꯃꯊꯃꯣꯏ ꯁꯦꯡꯅ ꯊꯕꯛ ꯇꯧꯕ ꯈꯛꯇ ꯅꯠꯇꯅ, ꯂꯝꯗꯝ ꯑꯗꯨꯗ ꯂꯩꯔꯤꯕ ꯃꯤꯌꯥꯝꯅꯁꯨ ꯄꯨꯂꯤꯁ ꯗꯤꯄꯥꯔꯠꯃꯦꯟꯠꯇ ꯃꯊꯃꯣꯏ ꯃꯁꯛ ꯈꯪꯅ ꯀꯣꯑꯣꯄꯔꯦꯁꯟ ꯄꯤꯐꯝ ꯊꯣꯛꯏ꯫ ꯃꯤꯌꯥꯝꯗ ꯑꯩꯈꯣꯏꯅ ꯊꯥꯖꯕ ꯄꯤꯔꯤ, ꯁꯣꯏꯗꯅꯃꯛꯀꯤ ꯉꯁꯤ ꯅꯨꯃꯤꯠ 4-5ꯅꯤꯁꯤ ꯃꯅꯨꯡꯗ ꯃꯤꯁꯤ ꯑꯁꯤꯗ ꯆꯦꯟꯅꯔꯤꯕꯁꯤꯡ ꯑꯗꯣ ꯃꯇꯤꯛ ꯆꯥꯕ ꯆꯩꯔꯥꯛ ꯄꯤꯅꯅꯕꯒꯤꯗꯃꯛ ꯑꯩꯈꯣꯏꯒꯤ ꯈꯨꯠꯇ ꯄꯨꯂꯤꯁ ꯁ꯭ꯇꯦꯁꯟ ꯑꯁꯤꯃꯛꯇꯗ ꯃꯈꯣꯏ ꯄꯨꯝꯅꯃꯛ ꯂꯩꯍꯟꯅꯕ ꯑꯩꯈꯣꯏ ꯇꯨꯝꯕ ꯆꯥꯕ ꯈꯪꯗꯅ ꯍꯣꯠꯅꯒꯅꯤ꯫ ꯑꯗꯨꯕꯨ ꯑꯩꯈꯣꯏꯅ ꯍꯣꯠꯅꯖꯔꯤꯕꯁꯤꯗ ꯂꯝꯗꯝ ꯑꯁꯤꯒꯤ ꯃꯤꯌꯥꯝ ꯄꯨꯝꯅꯃꯛꯅꯁꯨ ꯀꯣꯑꯣꯄꯔꯦꯁꯟ ꯁꯣꯏꯗꯅ ꯄꯤꯕꯤꯒꯅꯤ꯫ ꯃꯗꯨ ꯐꯥꯎꯕꯗꯤ ꯌꯦꯡꯃꯤꯟꯅꯁꯤ꯫ ꯐꯔꯦ ꯁꯥꯔ, JACꯒꯤ ꯃꯤꯍꯨꯠ ꯑꯃ ꯑꯣꯏꯅ ꯑꯩꯈꯣꯏ ꯅꯨꯃꯤꯠ ꯑꯗꯨ ꯉꯥꯏꯖꯔꯒꯦ꯫ ꯑꯗꯨꯒ ꯁꯥꯔ, ꯀꯔꯤꯒꯨꯝꯕ ꯃꯤꯌꯥꯝꯒꯤ ꯋꯥꯀꯠ ꯑꯁꯤ ꯇꯥꯁꯤꯟꯅꯗꯗꯨꯅ ꯑꯩꯈꯣꯏꯅ ꯊꯝꯖꯔꯤꯕ ꯗꯤꯃꯥꯟꯁꯤꯡ ꯑꯁꯦ ꯊꯕꯛꯇ ꯑꯣꯟꯊꯣꯛꯄꯤꯔꯛꯇꯕ ꯇꯥꯔꯕꯗꯤ, ꯃꯗꯨꯗ ꯃꯩꯍꯧ ꯂꯥꯡꯄꯣꯛ ꯊꯣꯛꯂꯛꯄꯗꯨꯗꯤ ꯁꯥꯔ, ꯑꯩꯈꯣꯏꯕꯨ ꯋꯥꯔꯧꯕꯤꯒꯅꯨ꯫ ꯑꯝꯇ ꯉꯥꯏꯕꯤꯈꯣ, ꯑꯝꯇ ꯉꯥꯏꯕꯤꯈꯣ꯫ ꯑꯗꯣꯝꯒꯤ ꯋꯥꯐꯝ ꯊꯕꯛ ꯄꯨꯝꯅꯃꯛ ꯊꯕꯛꯇ ꯑꯣꯟꯊꯣꯛꯅꯕ ꯍꯣꯠꯅꯒꯅꯤ꯫ ꯑꯗꯨꯕꯨ ꯑꯥꯏꯟ ꯑꯁꯦ ꯃꯤꯌꯥꯝꯅ ꯁꯦꯝꯕꯅꯤ꯫ ꯃꯤꯌꯥꯝꯅ ꯁꯦꯝꯂꯤꯕ ꯆꯠꯅ ꯀꯥꯡꯂꯣꯟ, ꯃꯤꯌꯥꯝꯅ ꯁꯦꯝꯂꯤꯕ ꯂꯩꯉꯥꯛ, ꯃꯤꯌꯥꯝꯅ ꯁꯦꯝꯂꯤꯕ ꯃꯤꯌꯥꯝꯒꯤ ꯂꯟ ꯊꯨꯝ, ꯃꯗꯨ ꯃꯤꯑꯣꯏ ꯈꯔꯅ ꯃꯥꯡꯍꯟꯕ ꯇꯥꯔꯒꯗꯤ ꯃꯤꯌꯥꯝ ꯄꯨꯝꯅꯃꯛꯀꯤ ꯃꯥꯌꯣꯛꯇ ꯂꯩꯕꯅꯤ ꯍꯥꯏꯅꯁꯨ ꯂꯧꯔꯛꯄ ꯌꯥꯏ꯫ ꯌꯥꯔꯤꯕ ꯃꯈꯩ ꯅꯈꯨꯠꯇ ꯑꯥꯏꯟ ꯄꯥꯏꯗꯅꯕ ꯍꯣꯠꯅꯕꯤꯒꯗꯕꯅꯤ꯫ ꯊꯕꯛ ꯑꯃ ꯇꯧꯅꯕ, ꯃꯥꯏ ꯄꯥꯛꯅꯕ ꯍꯣꯠꯅꯕꯗꯅꯦ ꯊꯕꯛ ꯀꯌꯥ ꯃꯔꯨꯝ ꯃꯥꯡꯅꯕꯗꯤ ꯁꯤꯟꯕꯤꯒꯅꯨ꯫ ꯐꯅꯤ ꯁꯥꯔ, ꯑꯩꯈꯣꯏ ꯆꯠꯆꯔꯨꯈꯤꯒꯦ꯫ ꯑꯗꯨꯕꯨ ꯋꯥꯐꯝꯗꯨꯗꯤ ꯅꯤꯡꯁꯤꯡꯕꯤꯕ ꯐꯩ꯫ ꯀꯌꯥꯗꯅꯣ ꯌꯦꯡꯉꯨꯅꯦ, ꯃꯤꯁꯤ ꯑꯁꯤꯒꯤ ꯃꯇꯥꯡꯗ ꯊꯤꯖꯤꯟꯕ ꯐꯥꯎ ꯍꯧꯗ꯭ꯔꯤ꯫ ꯍꯥꯟꯅ ꯍꯦꯛꯇ ꯃꯩꯍꯧ ꯂꯥꯡꯄꯣꯛꯊꯣꯛꯅꯅꯕ ꯃꯤꯌꯥꯝꯒꯤ ꯏꯍꯧ ꯍꯧꯔꯒ ꯍꯦꯛꯇ ꯑꯆꯨꯝꯕ ꯄꯨꯔꯛꯅꯕꯒꯤ ꯋꯥꯈꯜꯗ ꯂꯩ꯫ ꯑꯗꯨꯒꯤ ꯁꯔꯨꯛ JAC ꯑꯃ ꯁꯦꯝꯕ ꯀꯔꯤꯁꯨ ꯀꯥꯏꯕ ꯂꯩꯇꯦ꯫ ꯃꯗꯨꯒꯤ ꯃꯤꯍꯨꯠ ꯑꯗꯨꯒ ꯊꯤꯖꯤꯜꯂꯤꯕ ꯏꯟꯚꯦꯁꯇꯤꯒꯦꯁꯟ ꯇꯧꯔꯤꯕ ꯇꯤꯝ ꯑꯗꯨꯒ ꯅꯠꯇ꯭ꯔꯒ ꯍꯣꯝ ꯗꯤꯄꯥꯔꯠꯃꯦꯟꯠꯀꯤ ꯃꯤꯑꯣꯏ, ꯂꯩꯉꯥꯛꯀꯤ ꯃꯤꯑꯣꯏ ꯐꯝꯃꯤꯟꯅꯔꯒ ꯈꯟꯅꯔꯒ ꯀꯔꯤ ꯇꯧꯁꯤꯒꯦ ꯍꯥꯏꯕꯗꯨ ꯈꯟꯅꯕꯒꯤ ꯃꯍꯨꯠꯇ ꯍꯦꯛꯇꯃꯛ ꯂꯝꯕꯤ ꯊꯤꯡꯖꯤꯟꯕ, ꯅꯣꯡꯃꯒꯤ ꯁꯨꯔꯒ ꯆꯥꯔꯤꯕꯁꯤꯡ ꯍꯦꯛꯇꯃꯛ ꯈꯨꯗꯛꯇ ꯕꯟ ꯇꯧꯁꯤꯟꯕ, ꯍꯦꯛꯇꯃꯛ ꯑꯊꯤꯡꯕ ꯄꯤꯕ, ꯃꯁꯤꯒꯨꯝꯕ ꯆꯠꯅꯕꯤꯁꯦ ꯃꯁꯤ ꯍꯦꯛ ꯂꯩꯔꯤꯕ ꯃꯈꯩꯅꯦ ꯀꯩꯗꯧꯉꯩꯗ ꯂꯩꯕꯥꯛꯁꯦ ꯁꯨꯡꯆꯥꯎ ꯆꯥꯎꯈꯠꯄ ꯉꯝꯃꯣꯏꯗꯕ꯫ ꯁꯥꯔ, SPꯒꯤ ꯀꯣꯜ꯫ ꯁꯥꯔ꯫ ꯇꯌꯥꯏ, ꯃꯤꯌꯥꯝ ꯑꯗꯨ ꯀꯝꯗꯧꯈ꯭ꯔꯦ? ꯁꯥꯔ, ꯃꯤꯌꯥꯝꯗꯨ ꯋꯥꯔꯤ ꯁꯥꯟꯅꯕꯗꯒꯤ ꯅꯨꯃꯤꯠ 5ꯅꯤꯒꯤ ꯃꯇꯝ ꯊꯥꯈ꯭ꯔꯦ, ꯁꯥꯔ꯫ ꯇꯌꯥꯏ, ꯅꯨꯃꯤꯠ 5ꯅꯤꯒꯤ ꯃꯇꯝ ꯍꯦꯛꯇ ꯊꯥꯔꯤꯗꯨꯕꯨ ꯃꯗꯨꯒꯤ ꯃꯅꯨꯡꯗꯨꯗ ꯅꯍꯥꯛ ꯃꯤꯍꯥꯠꯄ ꯄꯨꯊꯣꯛꯄ ꯉꯝꯒꯗ꯭ꯔꯣ? ꯁꯥꯔ, ꯑꯉꯝꯕ ꯊꯥꯛꯇꯗꯤ ꯍꯣꯠꯅꯖꯒꯦ꯫ ꯉꯝꯗ꯭ꯔꯕꯗꯤ ꯃꯤꯌꯥꯝ ꯑꯗꯨꯅ ꯈꯣꯏꯔꯥꯡ ꯈꯣꯏꯁꯥꯎꯅꯔꯛꯄꯗꯒꯤ ꯃꯗꯨꯗ ꯍꯧꯔꯛꯀꯗꯧꯔꯤꯕ ꯏꯔꯥꯡ ꯑꯗꯨꯗꯤ ꯈꯔ ꯂꯨꯗ꯭ꯔꯅꯦ? ꯁꯥꯔ, ꯑꯆꯨꯝꯕꯅꯤ꯫ ꯑꯗꯨꯕꯨ ꯁꯥꯔ, ꯑꯩꯅ ꯊꯥꯖꯕ ꯄꯤꯖꯔꯤ ꯁꯥꯔ, ꯑꯊꯨꯕ ꯃꯇꯝꯗ ꯊꯧꯗꯣꯛ ꯑꯁꯤꯗ ꯆꯦꯟꯅꯔꯤꯕ ꯃꯤꯑꯣꯏꯁꯤꯡ, ꯃꯈꯣꯏ ꯄꯨꯝꯅꯃꯛ ꯐꯥꯗ꯭ꯔꯕꯁꯨ ꯃꯤꯑꯣꯏ ꯑꯃꯗꯒꯤꯗꯤ ꯍꯦꯟꯅ ꯐꯥꯅꯕ ꯍꯣꯠꯅꯔꯤ ꯁꯥꯔ꯫ ꯐꯔꯦ, ꯐꯔꯦ, ꯏꯟꯁꯄꯦꯛꯇꯔ꯫ ꯑꯍꯦꯟꯕ ꯐꯣꯔꯁꯁꯤꯡ ꯊꯥꯈꯤꯕꯁꯤꯡ ꯑꯗꯣ ꯃꯈꯣꯏ ꯃꯥꯒꯤ ꯃꯥꯒꯤ ꯁ꯭ꯇꯦꯁꯟꯗ ꯍꯜꯍꯟꯈꯣ꯫ ꯑꯗꯨꯒ ꯃꯤꯌꯥꯝꯒꯤ ꯏꯍꯧ ꯑꯗꯨ ꯃꯈꯥ ꯇꯥꯅ ꯂꯩꯔꯕꯗꯤꯅꯦ, ꯃꯐꯝ ꯑꯗꯨ ꯁꯣꯛꯇꯅꯅꯕꯒꯤꯗꯃꯛ ꯉꯥꯛ ꯁꯦꯟꯅꯕ ꯂꯩꯌꯨ꯫ ꯐꯅꯤ, ꯁꯥꯔ꯫ ꯍꯧꯖꯤꯛ ꯐꯥꯎꯕꯗ ꯊꯧꯗꯣꯛ ꯑꯁꯤꯗ ꯆꯤꯡꯅꯕꯗꯤ ꯀꯔꯤ ꯀꯔꯤ ꯂꯩꯒꯦ? ꯁꯥꯔ, ꯍꯧꯖꯤꯛ ꯐꯥꯎꯕꯒꯤꯗꯤ ꯀꯔꯤꯒꯨꯝꯕ ꯀ꯭ꯂꯨ ꯑꯃꯠꯇ ꯂꯩꯇꯦ꯫ ꯑꯗꯨꯕꯨ ꯁꯥꯔ, ꯊꯧꯗꯣꯛ ꯑꯁꯤ ꯃꯤꯑꯣꯏ ꯑꯍꯨꯝꯗꯒꯤꯅ ꯃꯔꯤ ꯐꯥꯎꯕꯅ ꯆꯠꯊꯕꯅꯤ ꯍꯥꯏꯕꯗꯤ ꯈꯪꯕ ꯉꯝꯂꯦ꯫ ꯑꯊꯨꯕ ꯃꯇꯝꯗ ꯊꯧꯗꯣꯛ ꯑꯗꯨꯗ ꯆꯦꯟꯅꯔꯤꯕ ꯃꯤꯑꯣꯏꯁꯤꯡ ꯑꯃ ꯅꯠꯇ꯭ꯔꯒ ꯑꯅꯤ ꯐꯥꯎꯕꯗꯤ ꯂꯧꯈꯠꯅꯅꯕ ꯑꯩꯈꯣꯏ ꯁꯣꯏꯗꯅ ꯍꯣꯠꯅꯖꯒꯦ꯫ ꯐꯔꯦ, ꯐꯔꯦ, ꯏꯟꯁꯄꯦꯛꯇꯔ꯫ ꯈꯔ ꯀꯨꯞꯅ ꯌꯦꯡꯁꯤꯜꯂꯨ꯫ ꯃꯤꯌꯥꯝꯒꯤ ꯏꯍꯧꯁꯦ ꯑꯩꯈꯣꯏ ꯆꯦꯛꯁꯤꯟꯗꯕ ꯌꯥꯗꯕꯅꯤ꯫ ꯑꯆꯨꯝ ꯑꯔꯥꯟ ꯈꯪꯗꯅ ꯍꯦꯛꯇꯃꯛ ꯃꯤꯌꯥꯝꯒꯤꯗꯤ ꯏꯍꯧ ꯍꯧꯔꯛꯀꯗꯧꯔꯤꯕꯅꯤ꯫ ꯑꯗꯨꯒ ꯃꯤꯌꯥꯝꯕꯁꯨ ꯁꯣꯛꯇꯅꯕ ꯈꯔ ꯍꯣꯠꯅꯧ꯫ ꯑꯩ ꯊꯝꯃꯒꯦ꯫ ꯐꯅꯤ, ꯁꯥꯔ꯫ ꯁꯥꯔ, ꯍꯧꯖꯤꯛ ꯑꯩꯈꯣꯏꯅ ꯃꯇꯧ ꯀꯔꯝꯅ? ꯔꯥꯖꯦꯟ, ꯄꯥꯎꯈꯣꯡ ꯑꯃꯅꯤ꯫ ꯄꯥꯎꯈꯣꯡ ꯆꯜꯂꯤꯕ ꯃꯤꯅ ꯄꯥꯎꯈꯣꯡ ꯐꯣꯡꯅꯅꯕꯒꯤꯗꯃꯛ ꯀꯔꯤꯒꯨꯝꯕ ꯀ꯭ꯂꯨ ꯑꯃꯠꯇꯗꯤ ꯊꯝꯂꯣꯏ꯫ ꯑꯗꯨꯕꯨ ꯑꯩꯈꯣꯏꯗꯤ ꯄꯥꯎꯈꯣꯡ ꯐꯣꯡꯕ ꯇꯥꯕꯅꯤ꯫ ꯑꯉꯥꯡ ꯑꯣꯏꯔꯤꯉꯩꯗ ꯑꯩꯈꯣꯏꯅ ꯁꯥꯟꯅꯔꯛꯈꯤꯕ ꯀꯦꯀꯨ ꯂꯣꯠꯄꯤ, ꯑꯩꯈꯣꯏꯅ ꯈꯪꯗꯕ ꯃꯐꯝꯗ ꯑꯩꯈꯣꯏꯒ ꯁꯥꯟꯅꯃꯤꯟꯅꯔꯤꯕ ꯃꯔꯨꯞ ꯃꯄꯥꯡꯁꯤꯡꯅ ꯀꯦꯀꯨ ꯂꯣꯠꯂꯤ꯫ ꯑꯗꯨꯕꯨ ꯈꯪꯗꯕ ꯃꯐꯝ ꯑꯗꯨꯗ ꯆꯪ ꯆꯪꯗꯨꯅ ꯑꯩꯈꯣꯏꯅ ꯀꯦꯀꯨ ꯐꯣꯡꯒꯗꯧꯔꯤꯕꯅꯤ꯫ ꯃꯗꯨꯒ ꯆꯞ ꯃꯥꯟꯅꯩ꯫ ꯃꯁꯤ ꯑꯩꯈꯣꯏꯗ ꯆꯦꯂꯦꯟꯖ ꯑꯃꯅꯤ꯫ ꯁꯦ, ꯔꯥꯖꯦꯟ꯫ ꯁꯥꯔ꯫ ꯁꯤꯗ ꯂꯩꯔꯤꯕ ꯅꯝꯕꯔꯁꯤꯡꯁꯦ, ꯁꯦ, ꯅꯨꯄꯤ ꯃꯆꯥꯗꯨꯒꯤ ꯅꯝꯕꯔꯅꯤ꯫ ꯅꯨꯄꯤ ꯃꯆꯥꯁꯤꯒꯤ ꯅꯝꯕꯔꯁꯦ ꯁꯔꯚꯤꯁ ꯄ꯭ꯔꯣꯚꯥꯏꯗꯔꯗ ꯑꯊꯨꯕ ꯃꯇꯝꯗ ꯃꯍꯥꯛꯀ ꯈ꯭ꯋꯥꯏꯗꯒꯤ ꯅꯛꯅꯕ ꯂꯣꯀꯦꯁꯟꯗ ꯂꯩꯈꯤꯕꯁꯤꯡ, ꯑꯗꯨꯒ ꯉꯁꯤꯗꯒꯤ ꯊꯥ 3ꯒꯤ ꯃꯅꯨꯡ ꯑꯁꯤꯗ ꯅꯨꯄꯤ ꯃꯆꯥꯁꯤꯒ ꯀꯔꯝ ꯀꯔꯝꯕ ꯅꯝꯕꯔꯗ ꯋꯥꯔꯤ ꯁꯥꯟꯅꯈꯤꯕꯒꯦ ꯍꯥꯏꯕꯗꯣ, ꯃꯗꯨꯒꯤ ꯀꯣꯜ ꯗꯤꯇꯦꯜꯁ ꯔꯦꯀꯣꯔꯗ, ꯃꯗꯨ ꯄꯨꯝꯅꯃꯛꯇꯣ ꯄꯨꯡ 12 ꯐꯥꯎꯕꯒꯤ ꯃꯅꯨꯡꯗ ꯑꯊꯨꯕ ꯃꯇꯝꯗ ꯄꯤꯌꯨ ꯍꯥꯏꯌꯨ꯫ ꯁꯥꯔ, ꯄꯨꯡ 12ꯗꯤ? ꯔꯥꯖꯦꯟ, ꯊꯕꯛ ꯑꯁꯦ ꯑꯊꯨꯕꯅꯤ꯫ ꯑꯗꯨꯒ ꯁꯔꯚꯤꯁ ꯄ꯭ꯔꯣꯚꯥꯏꯗꯔꯒꯤ ꯃꯤꯑꯣꯏꯁꯤꯡ ꯑꯗꯨꯗ ꯈꯔ ꯊꯨꯅ ꯍꯥꯏꯈꯣ꯫ ꯇꯧꯕꯤꯗꯕ ꯌꯥꯗꯕꯅꯤ ꯍꯥꯏꯌꯨ꯫ ꯐꯒꯅꯤ, ꯁꯥꯔ꯫ ꯃꯇꯧ ꯀꯔꯝꯅ ꯂꯝꯍꯥꯡ ꯑꯗꯨꯗ ꯅꯨꯄꯤ ꯃꯆꯥꯗꯨꯕꯨ, ꯅꯠꯇ꯭ꯔꯒ ꯅꯨꯡꯁꯤꯅꯕꯅ ꯆꯦꯟꯁꯤ ꯍꯥꯏꯗꯨꯅ ꯀꯧꯊꯣꯛꯂꯤꯕ꯭ꯔꯥ? ꯅꯠꯇ꯭ꯔꯒꯅ ꯊꯕꯛ ꯑꯃ ꯆꯠꯄꯗꯒꯤ ꯃꯍꯥꯛꯄꯨ ꯃꯐꯝ ꯑꯗꯨꯗ ꯐꯥꯔꯤꯕ ꯖꯥꯠꯂꯥ? ꯊꯕꯛ ꯑꯃ ꯆꯠꯄꯗꯒꯤ ꯃꯐꯝ ꯑꯃꯗꯒꯤ ꯐꯥꯗꯨꯅ ꯄꯨꯔꯛꯂꯒ ꯃꯐꯝ ꯑꯗꯨꯃꯛꯇꯗ꯫ ꯑꯃꯔꯣꯝꯗ ꯁꯅꯥ ꯁꯟꯇꯣꯁꯇ ꯀꯣꯜ ꯇꯧꯔꯛꯈꯤ꯫ ꯍꯜꯂꯣ, ꯁꯅꯥ, ꯀꯔꯤ ꯍꯥꯏꯒꯦ? ꯗꯥ ꯁꯟꯇꯣꯁ, ꯊꯣꯏꯅꯨꯒꯤ ꯃꯇꯥꯡꯁꯤꯕꯨ ꯀꯔꯝꯍꯥꯏꯅ ꯇꯧꯗꯣꯏꯅꯣ ꯈꯪꯗ꯭ꯔꯦꯗ꯫ ꯑꯩꯗꯤ ꯇꯝꯐꯝ ꯑꯃ ꯈꯪꯗ꯭ꯔꯦ꯫ ꯊꯣꯏꯅꯨꯗꯨ ꯀꯞꯇꯨꯅ ꯑꯗꯨꯃꯛ ꯂꯩꯔꯦ꯫ ꯁꯅꯥ, ꯃꯣꯏꯒꯤꯗꯨꯕꯨ ꯂꯨꯍꯣꯡꯕꯗꯨꯕꯨ ꯆꯞ ꯆꯥꯅ ꯂꯦꯞꯅꯈ꯭ꯔꯕ꯭ꯔꯣ? ꯗꯥ ꯁꯟꯇꯣꯁ, ꯉꯁꯤ ꯍꯌꯦꯡꯁꯦ ꯃꯈꯣꯏ ꯂꯥꯛꯑꯒ ꯃꯇꯝ ꯂꯦꯞꯅꯅꯤ ꯍꯥꯏꯕ ꯑꯃ ꯇꯥꯏ꯫ ꯍꯧꯖꯤꯛꯇꯤ ꯃꯁꯤ ꯅꯠꯇꯅ ꯍꯧꯖꯤꯛꯇꯤ ꯑꯇꯩ ꯀꯔꯤꯃꯇ ꯑꯩꯁꯨ ꯈꯪꯗꯦ꯫ ꯈꯪꯗ꯭ꯔꯦ ꯁꯅꯥ꯫ ꯔꯥꯍꯨꯜꯅ ꯃꯔꯣꯜ ꯑꯃ, ꯑꯗꯨꯒ ꯇꯥꯟꯖꯥꯁꯤꯗ ꯑꯩꯈꯣꯏꯁꯨ ꯀꯦꯁ ꯑꯃ ꯂꯥꯛꯁꯜꯂꯛꯇꯅ ꯑꯩꯈꯣꯏꯁꯨ ꯑꯁꯤꯕ ꯑꯃ ꯂꯧꯈꯠꯄ ꯆꯠꯂꯨꯕꯅꯤ꯫ ꯃꯤꯌꯥꯝꯒꯤ ꯃꯣꯕꯅ ꯃꯔꯣꯜ ꯑꯃ꯫ ꯀꯣꯛꯁꯤ ꯌꯥꯝꯅ ꯁꯥꯈ꯭ꯔꯦ꯫ ꯔꯥꯍꯨꯜꯗꯣ ꯋꯥ ꯃꯆꯦꯠ ꯑꯃꯠꯇ ꯉꯥꯡꯈꯤꯗ꯭ꯔꯦ꯫ ꯇꯨꯃꯤꯟ ꯇꯨꯃꯤꯟꯅ ꯐꯝꯗꯨꯅ ꯎꯪꯗꯨꯅ ꯑꯗꯨꯃꯛ ꯂꯩ꯫ ꯀꯔꯤ ꯍꯥꯏꯒꯗꯕꯅꯣ ꯈꯪꯗꯦ꯫ ꯑꯗꯨ ꯗꯥ ꯁꯟꯇꯣꯁ, ꯑꯩꯅ ꯊꯣꯏꯅꯨꯗ ꯗꯣꯛꯇꯔ ꯑꯣꯏꯕ ꯅꯨꯄꯥꯗꯣ, ꯃꯥꯒꯤ ꯅꯝꯕꯔꯗꯨ ꯂꯧꯔꯒ ꯋꯥꯔꯤ ꯈꯔ ꯁꯥꯟꯅꯧꯅ ꯍꯥꯏꯕꯅꯤ꯫ ꯅꯨꯡꯁꯤꯅꯕ ꯂꯩ, ꯆꯦꯠꯅ ꯃꯔꯤ ꯂꯩꯅꯈ꯭ꯔꯦ, ꯑꯗꯨ ꯑꯗꯥ ꯈꯔ ꯍꯥꯏꯖꯤꯜꯂꯣꯅ ꯍꯥꯏꯕꯅꯤ꯫ ꯑꯗꯨꯕꯨ ꯃꯍꯥꯛꯁꯨ ꯌꯥꯗꯦ꯫ ꯑꯩꯈꯣꯏꯅ ꯇꯧꯗꯣꯏꯁꯤꯕꯨ ꯀꯔꯤꯅꯣ? ꯑꯩꯈꯣꯏꯅ ꯃꯈꯣꯏ ꯑꯅꯤꯒꯤꯗꯃꯛꯇ ꯄꯥꯡꯗꯣꯏ ꯃꯇꯦꯡꯁꯦ ꯀꯔꯤꯅꯣꯕ? ꯁꯅꯥ, ꯗꯣꯛꯇꯔ ꯑꯗꯨꯒꯤ ꯃꯃꯤꯡꯗꯤ ꯀꯔꯤ ꯀꯧꯏ? ꯄ꯭ꯔꯦꯝꯆꯥꯟ ꯀꯧꯕꯅꯤ꯫ ꯄ꯭ꯔꯦꯝꯆꯥꯟ? ꯑꯗꯨꯗꯤ ꯔꯤꯝꯁꯇ ꯄꯨꯕ? ꯑꯪ, ꯃꯥꯅꯤ꯫ ꯑꯗꯨꯗꯤ ꯑꯩꯈꯣꯏꯅ ꯊꯦꯡꯅꯔꯛꯈꯤꯕꯗꯨꯒ? ꯀꯩꯗꯧꯔꯒꯦ, ꯗꯥ ꯁꯟꯇꯣꯁ? ꯀꯅꯥ ꯊꯦꯡꯅꯔꯛꯀꯦ? ꯅꯨꯄꯤ ꯃꯆꯥ ꯑꯃ ꯏꯖꯠ ꯃꯥꯡꯍꯟꯕꯗꯨꯒꯤ ꯃꯍꯥꯛꯀꯤ ꯄꯣꯁꯃꯣꯔꯇꯦꯝꯒꯤꯗꯃꯛ ꯆꯠꯄꯅꯤ꯫ ꯄꯣꯁꯃꯣꯔꯇꯦꯝ ꯇꯧꯔꯤꯕ ꯗꯣꯛꯇꯔ ꯑꯗꯣ ꯗꯣꯛꯇꯔ ꯄ꯭ꯔꯦꯝꯆꯥꯟ ꯀꯧꯏ꯫ ꯅꯍꯥꯅꯤ꯫ ꯑꯩꯅ ꯉꯁꯤ ꯊꯦꯡꯅꯔꯛꯄ ꯗꯣꯛꯇꯔ ꯑꯗꯣ ꯁꯣꯏꯗꯅꯃꯛꯀꯤ ꯑꯣꯏꯒꯅꯤ ꯈꯜꯂꯤ꯫ ꯃꯤꯗꯨ ꯅꯍꯥꯅꯤ꯫ ꯃꯁꯛ ꯃꯇꯧꯁꯨ ꯑꯗꯨꯝ ꯆꯪꯈꯣꯜꯂꯤ꯫ ꯑꯁ, ꯁꯅꯥ, ꯌꯥꯒꯗꯕ ꯃꯥꯟꯗ꯭ꯔꯦ꯫ ꯔꯥꯍꯨꯜꯅ ꯑꯣꯏꯒꯗꯧꯔꯤꯕ ꯃꯑꯣꯡꯁꯤꯒ ꯑꯩ ꯀꯔꯤꯅꯣ ꯍꯥꯏꯐꯝ ꯈꯪꯗ꯭ꯔꯦꯕ ꯇꯧꯔꯤꯁꯦ꯫ ꯗꯥ ꯁꯟꯇꯣꯁ, ꯑꯗꯨꯗꯤ ꯏꯕꯥꯅꯤ ꯅꯣꯡꯃ ꯆꯠꯂꯒ ꯗꯣꯛꯇꯔꯗꯨꯗ ꯃꯥꯒꯤ ꯅꯨꯡꯁꯤꯅꯕ ꯂꯩꯕꯅꯤ, ꯑꯇꯣꯞꯄ ꯅꯨꯄꯤ ꯑꯃ ꯌꯦꯡꯉꯣꯅ ꯏꯕꯥꯅꯤ ꯆꯠꯂꯒ ꯍꯥꯏꯔꯨꯁꯤꯔꯥ? ꯑꯁ, ꯁꯅꯥ, ꯑꯗꯨꯕꯨ ꯌꯥꯒꯗ꯭ꯔꯅꯦ? ꯊꯣꯏꯅꯨꯅ ꯐꯣꯟ ꯇꯧꯔꯒ ꯃꯈꯣꯏ ꯋꯥꯔꯤ ꯁꯥꯟꯅꯕꯗ ꯍꯥꯏꯕꯅ ꯍꯥꯏꯕꯅꯤ꯫ ꯑꯗꯨꯕꯨ ꯏꯕꯥꯅꯤꯅ ꯆꯠꯂꯒ ꯅꯪꯅ ꯂꯨꯍꯣꯡꯒꯗꯧꯔꯤꯕ ꯅꯨꯄꯤꯗꯨ ꯅꯨꯡꯁꯤꯅꯕ ꯂꯩꯕꯅꯤ ꯍꯥꯏꯕꯗꯨꯕꯨ ꯑꯩꯈꯣꯏꯅ ꯍꯥꯏꯔꯨꯔꯦꯅ ꯈꯜꯂꯁꯤꯅꯤ꯫ ꯗꯣꯛꯇꯔ ꯑꯗꯨꯅꯕꯨ ꯌꯥꯒꯗ꯭ꯔꯅꯦ? ꯃꯗꯨ ꯊꯥꯖꯕ ꯌꯥꯔꯣꯏꯗ꯫ ꯑꯗꯒꯤ ꯃꯣꯏ ꯁꯣꯟ ꯏꯃꯨꯡ ꯃꯅꯨꯡꯗ ꯄꯥꯎ ꯇꯝꯃꯣ꯫ ꯁꯅꯥ ꯀꯧꯕ ꯑꯃꯒ ꯁꯟꯇꯣꯁ ꯀꯧꯕ ꯑꯃ ꯂꯥꯛꯑꯝꯃꯤ꯫ ꯃꯈꯣꯏꯅ ꯁꯨꯃꯥꯏ ꯁꯨꯃꯥꯏ ꯍꯥꯏꯔꯝꯃꯦꯅ ꯍꯥꯏꯔꯣ꯫ ꯑꯁ, ꯃꯈꯣꯏꯒꯤ ꯃꯃꯥ ꯃꯄꯥꯒꯤ ꯃꯑꯣꯡ ꯃꯇꯧꯗꯨꯒ ꯆꯣꯞꯄꯣꯏꯗ꯭ꯔꯣ? ꯐꯔꯦ, ꯁꯅꯥ, ꯐꯣꯟꯗꯣ ꯑꯝꯇ ꯊꯝꯈꯣ꯫ ꯔꯥꯍꯨꯜ ꯂꯥꯛꯑꯦ꯫ ꯁꯟꯇꯣꯁ꯫ ꯔꯥꯍꯨꯜ, ꯀꯗꯥꯏꯗꯅꯣ? ꯀꯩꯁꯨ ꯆꯠꯂꯣꯏ꯫ ꯁ꯭ꯋꯥꯏꯗ ꯁꯨꯝ ꯐꯝꯃꯨꯒꯦ꯫ ꯑꯝꯇ ꯉꯥꯏꯈꯣ꯫ ꯀꯃꯥꯏ ꯇꯧꯁꯦ ꯍꯥꯏꯅꯣ? ꯀꯩꯅꯣ ꯀꯃꯥꯏ ꯇꯧꯁꯦ ꯍꯥꯏꯅꯣ? ꯑꯩꯈꯣꯏꯅ ꯀꯩꯗꯧꯗꯣꯔꯤꯒꯦ? ꯃꯤꯒꯤ ꯃꯃꯥ ꯃꯄꯥꯅ ꯃꯆꯥꯒꯤ ꯐꯅꯅꯕꯒꯤꯗꯃꯛ ꯃꯈꯣꯏꯒꯤ ꯃꯆꯥꯒꯤ ꯐꯅꯕ ꯁꯤꯟꯕꯅꯤ꯫ ꯃꯗꯨꯗ ꯑꯩꯈꯣꯏꯒꯤ ꯀꯔꯤ ꯊꯧ ꯂꯩꯒꯦ? ꯑꯁ, ꯔꯥꯍꯨꯜ, ꯑꯗꯨꯒꯤ ꯋꯥ ꯅꯠꯇꯦꯗ꯫ ꯍꯌꯦꯡ ꯍꯪꯆꯤꯠꯁꯦ ꯂꯥꯛꯇꯨꯅ ꯃꯇꯝ ꯂꯦꯞꯂꯒꯅꯤ ꯍꯥꯏꯕ꯭ꯔꯥ ꯀꯩꯅꯣꯝ ꯍꯥꯏꯔꯤ꯫ ꯇꯧꯐꯝ ꯑꯃ ꯈꯪꯗ꯭ꯔꯦ꯫ ꯁꯅꯥꯗꯨ ꯐꯣꯟ ꯇꯧꯔꯛꯑꯝꯕꯅꯤ꯫ ꯊꯣꯏꯅꯨꯁꯨ ꯀꯞꯇꯅ ꯑꯗꯨꯃꯛ ꯂꯩꯔꯦꯅ꯫ ꯅꯈꯣꯏꯅꯗꯤ ꯈꯪꯗꯕ, ꯑꯩꯈꯣꯏꯁꯨ ꯂꯩꯐꯝ ꯆꯥꯐꯝ ꯈꯪꯕ ꯅꯠꯇꯦꯅꯦ꯫ ꯁꯟꯇꯣꯁ, ꯀꯔꯤ ꯀꯥꯟꯗꯒꯦ? ꯇꯣꯛꯑꯁꯤ꯫ ꯑꯁꯨꯝ ꯍꯧꯈ꯭ꯔꯁꯅꯨ꯫ ꯑꯩꯁꯨ ꯑꯍꯤꯡ ꯃꯤꯀꯨꯞ ꯑꯃꯠꯇ ꯇꯨꯝꯗꯦ꯫ ꯆꯥꯕ ꯊꯛꯄ ꯀꯔꯤꯃꯠꯇ ꯌꯥꯗꯦ꯫ ꯏꯆꯟꯗꯗꯤ ꯍꯥꯏꯕꯒꯤ ꯋꯥꯅꯤ꯫ ꯑꯗꯨꯕꯨ ꯑꯩꯁꯨ ꯇꯧꯐꯝ ꯈꯪꯗꯦ꯫ ꯀꯥꯟꯅꯗꯦꯗ ꯁꯟꯇꯣꯁ꯫ ꯑꯩꯒꯤꯅꯤ ꯍꯥꯏꯕ ꯀꯅꯥꯁꯨ ꯂꯩꯕ ꯅꯠꯇꯦꯗ꯫ ꯑꯩꯒꯤꯅꯤ ꯍꯥꯏꯕꯗ ꯂꯩꯕ ꯍꯥꯏꯕꯕꯨ ꯄꯨꯂꯤꯁ ꯁ꯭ꯇꯦꯁꯟꯁꯤꯗ ꯂꯩꯔꯤꯕ ꯄꯨꯂꯤꯁ ꯃꯌꯥꯝꯁꯤꯒ, ꯃꯔꯨꯞ ꯑꯣꯏꯅ ꯇꯤꯟꯅꯔꯤꯕ ꯁꯅꯥꯒ, ꯅꯪꯒ, ꯃꯁꯤ ꯃꯉꯥꯏꯔꯦ꯫ ꯀꯥꯟꯅꯗꯦ꯫ ꯇꯣꯛꯁꯦ꯫ ꯑꯩꯒꯤ ꯄꯨꯟꯁꯤꯗꯤ ꯑꯁꯨꯝꯅ ꯑꯁꯨꯝ ꯂꯣꯏꯈ꯭ꯔꯁꯅꯨ꯫ ꯍꯟꯗꯛꯀꯤ ꯃꯄꯣꯛ ꯑꯁꯤꯗ ꯑꯩꯒꯤ ꯅꯨꯡꯉꯥꯏꯕ ꯍꯥꯏꯕꯗꯣ ꯃꯆꯦꯠ ꯑꯃꯠꯇ ꯐꯪꯉꯔꯣꯏ꯫ ꯑꯩ ꯀꯔꯤꯒꯨꯝꯕ ꯑꯃꯠꯇ ꯋꯥꯔꯧꯕ ꯂꯩꯇꯦ꯫ ꯑꯩꯅ ꯀꯅꯥꯗꯁꯨ ꯋꯥꯔꯧꯗꯦ꯫ ꯑꯩ ꯀꯅꯥꯗꯁꯨ ꯍꯥꯏꯔꯣꯏ꯫ ꯑꯩ ꯆꯠꯂꯒꯦ, ꯁꯟꯇꯣꯁ꯫ ꯔꯥꯍꯨꯜ! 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 ꯑꯁ꯫ ꯀꯅꯥꯗꯁꯨ ꯌꯦꯠꯂꯣꯏ, ꯀꯅꯥꯗꯁꯨ ꯍꯥꯏꯔꯣꯏ, ꯏꯗꯣꯝ ꯂꯥꯛꯄꯅꯤ, ꯏꯗꯣꯝ ꯍꯟꯒꯅꯤ, ꯏꯗꯣꯝ ꯂꯥꯛꯄꯅꯤ, ꯏꯗꯣꯝ ꯍꯟꯒꯅꯤ꯫ ꯀꯅꯥꯗꯁꯨ ꯌꯦꯠꯂꯣꯏ, ꯀꯅꯥꯗꯁꯨ ꯍꯥꯏꯔꯣꯏ, ꯏꯗꯣꯝ ꯂꯥꯛꯄꯅꯤ, ꯏꯗꯣꯝ ꯍꯟꯒꯅꯤ, ꯏꯗꯣꯝ ꯂꯥꯛꯄꯅꯤ, ꯏꯗꯣꯝ ꯍꯟꯒꯅꯤ꯫ ꯀꯅꯥꯗꯁꯨ ꯌꯦꯠꯂꯣꯏ, ꯀꯅꯥꯗꯁꯨ ꯍꯥꯏꯔꯣꯏ, ꯏꯗꯣꯝ ꯂꯥꯛꯄꯅꯤ, ꯏꯗꯣꯝ ꯍꯟꯒꯅꯤ, ꯏꯗꯣꯝ ꯂꯥꯛꯄꯅꯤ, ꯏꯗꯣꯝ ꯍꯟꯒꯅꯤ꯫ ꯀꯅꯥꯗꯁꯨ ꯌꯦꯠꯂꯣꯏ, ꯀꯅꯥꯗꯁꯨ ꯍꯥꯏꯔꯣꯏ, ꯏꯗꯣꯝ ꯂꯥꯛꯄꯅꯤ, ꯏꯗꯣꯝ ꯍꯟꯒꯅꯤ, ꯏꯗꯣꯝ ꯂꯥꯛꯄꯅꯤ, ꯏꯗꯣꯝ ꯍꯟꯒꯅꯤ꯫ ꯔꯥꯖ ꯑꯦꯂꯥꯏꯁ ꯔꯥꯍꯨꯜ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ꯫